ꯄ꯭ꯔꯖꯥ ꯃꯔꯛꯇ ꯗ꯭ꯔꯃꯥ ꯇꯧꯔꯒ, ꯄꯣꯂꯤꯇꯤꯁꯤꯌꯥꯟꯁꯤꯡ ꯃꯔꯛꯇ ꯗ꯭ꯔꯃꯥ ꯇꯧꯔꯒ, ꯃꯥꯒꯤ ꯃꯥꯒꯤ ꯁꯦꯜꯐ ꯏꯟꯇꯔꯦꯁꯇ, ꯄꯥꯔꯁꯣꯅꯦꯜ ꯕꯦꯅꯤꯐꯤꯠ ꯈꯟꯅꯉꯥꯏ ꯍꯣꯠꯅꯕꯗ, ꯑꯆꯧ ꯑꯁꯥꯡ ꯄꯋꯥꯔ ꯄꯥꯏꯕꯁꯤꯡꯗ, ꯄꯋꯥꯔ ꯄꯥꯏꯕꯁꯤꯡꯒꯤ ꯐꯦꯚꯔꯗ ꯉꯥꯡꯕ, ꯏꯚꯟ ꯏꯟꯗꯤꯕꯤꯖꯨꯋꯦꯜ ꯑꯣꯏꯒꯦꯔꯥ, ꯁꯤꯚꯤꯜ ꯅꯠꯇ꯭ꯔꯒ ꯑꯦꯅꯤ ꯑꯣꯔꯒꯅꯥꯏꯖꯦꯁꯟꯒꯤ ꯃꯤ ꯑꯣꯏꯒꯦꯔꯥ, ꯇꯧꯕ ꯃꯤ ꯃꯁꯤꯡꯁꯤ ꯌꯥꯝꯃꯦꯕ꯫ ꯑꯇꯣꯡꯕꯗ ꯑꯗꯨꯝ ꯆꯣꯡꯁꯤꯟꯕ, ꯑꯇꯣꯡꯕꯗ ꯑꯗꯨꯝ ꯆꯣꯡꯁꯤꯟꯕ, ꯃꯗꯨ ꯑꯣꯄꯣꯔꯆꯨꯅꯤꯁ ꯊꯤꯕ ꯀꯥꯡꯕꯨ ꯀꯧꯋꯦꯕ꯫ ꯑꯩ XYZ ꯃꯤ ꯑꯃ, XYZ particular ꯍꯥꯏꯖꯕꯗꯤ ꯅꯠꯇꯦ꯫ ꯁꯔꯀꯥꯔ ꯄꯥꯏꯕ, ꯄꯋꯥꯔ ꯄꯥꯏꯕ ꯃꯤꯁꯤꯡꯒꯤꯗ ꯇꯣꯡꯁꯤꯜꯂꯒ ꯀꯔꯤꯝꯇ ꯑꯣꯏꯗꯕ ꯃꯤ ꯀꯌꯥꯒꯤ ꯃꯊꯣꯜ ꯕꯤꯜꯗꯤꯡ ꯃꯉꯥ ꯇꯔꯨꯛ, ꯃꯉꯥ ꯇꯔꯨꯛ ꯁꯥꯔꯒ ꯂꯩꯕ ꯃꯤ ꯃꯌꯥꯝ ꯌꯥꯎꯔꯤꯑꯕ꯫ ꯏꯁꯀꯣꯔꯠꯀ ꯄꯨꯗꯅ ꯆꯠꯄ ꯌꯥꯎꯔꯤꯑꯕ꯫ ꯑꯣꯀꯦ꯫ ꯀꯔꯤꯅꯣꯕ ꯇꯧꯔꯤꯁꯦ? ꯁꯣꯝꯗꯅ ꯃꯅꯤꯄꯨꯔ ꯃꯤ ꯂꯥꯈ ꯀꯌꯥꯅ ꯑꯋꯥꯕ ꯇꯥꯔꯤꯑꯕ꯫ ꯁꯤꯒꯤꯁꯤꯗꯗꯤ ꯑꯩꯈꯣꯏ ꯀꯣꯡꯒ꯭ꯔꯦꯁꯇ ꯕ꯭ꯂꯦꯝ ꯇꯧꯕꯒꯤ ꯊꯕꯛꯇꯨ ꯇꯧꯕꯤꯔꯅꯣꯕ꯫ ꯑꯗꯨꯒꯤ ꯃꯍꯨꯠꯇꯗꯤ ꯀꯣꯡꯒ꯭ꯔꯦꯁꯅ ꯇꯧꯍꯟꯅꯤꯡꯉꯕ ꯊꯕꯛꯁꯤꯡꯗꯣ ꯑꯗꯨꯗ ꯁꯥꯖꯣꯛꯄꯤꯌꯨ꯫ ꯌꯦꯁ, ꯀꯣꯡꯒ꯭ꯔꯦꯁ ꯃꯅꯨꯡꯗ ꯑꯁꯣꯏꯕ ꯂꯩꯕꯗꯣ, "ꯑꯦ, ꯑꯗꯨꯗꯤ ꯁꯣꯏꯔꯦ, ꯀꯣꯡꯒ꯭ꯔꯦꯁꯅꯦ", ꯗꯥꯏꯔꯦꯛ ꯑꯗꯨꯝ ꯍꯥꯏꯕꯤꯌꯨ꯫ XYZ, even ꯃꯃꯤꯡ ꯄꯜꯂꯒ ꯍꯥꯏꯕꯤꯔꯁꯨ ꯍꯥꯏꯕꯤꯌꯨ, ꯀꯩꯁꯨ ꯀꯥꯏꯗꯦ꯫ ꯑꯗꯨꯗꯤ ꯅꯠꯇ꯭ꯔꯅ ꯑꯇꯣꯞꯄ ꯍꯧꯖꯤꯛ ꯃꯅꯤꯄꯨꯔ ꯊꯨꯒꯥꯏꯕ, ꯃꯅꯤꯄꯨꯔ ꯀꯥꯏꯍꯟꯅꯉꯥꯏ ꯍꯣꯠꯅꯕ, ꯃꯅꯤꯄꯨꯔ ꯃꯆꯦꯠ ꯇꯥꯏꯕ ꯃꯤꯁꯤꯡꯒꯤ ꯐꯦꯚꯔ ꯑꯣꯏꯕ ꯃꯑꯣꯡꯗ ꯃꯥꯅ ꯉꯥꯡꯉꯛꯑꯦꯕ꯫ ꯑꯗꯨꯃꯛꯇꯤ ꯂꯥꯏꯕꯛ ꯊꯤꯕꯅꯦꯕ꯫ ꯑꯩꯈꯣꯏ ꯁ꯭ꯀ꯭ꯔꯤꯅꯤꯡ ꯆꯨꯝꯅ ꯇꯧꯕ ꯑꯃ ꯆꯪꯉꯤ꯫ ꯑꯗꯨꯒ ꯀꯣꯡꯒ꯭ꯔꯦꯁꯀꯤꯗꯗꯤ ꯑꯩꯈꯣꯏ ꯀꯣꯡꯒ꯭ꯔꯦꯁꯀꯤꯗ ꯂꯩꯔꯤꯕ MLA ꯃꯉꯥꯁꯤ, ꯑꯣꯅꯔꯦꯕꯜ MLA ꯃꯉꯥꯁꯤ ꯄꯟꯗꯣꯞ ꯃꯆꯤꯟ ꯃꯅꯥꯎ ꯃꯉꯥꯅꯤ ꯂꯩꯕꯁꯤ, ꯌꯥꯝ ꯅꯨꯡꯁꯤꯅꯅ ꯂꯩꯃꯤꯟꯅꯔꯤ꯫ ꯀꯣꯡꯒ꯭ꯔꯦꯁꯀꯤ MPꯁꯨ OMPꯒꯤ ꯃꯊꯧ ꯇꯧꯔꯤ꯫ ꯍꯟꯗꯛ ꯏꯟꯗꯤꯌꯥ ꯄꯨꯝꯕꯗ ꯁꯦꯒꯥꯏ ꯁꯦꯠꯅ ꯃꯅꯤꯄꯨꯔ ꯃꯁꯛ ꯇꯥꯛꯇꯅ ꯇꯧꯈ꯭ꯔꯤꯕꯗꯣ ꯀꯣꯡꯒ꯭ꯔꯦꯁꯀꯤ MPꯅꯅꯤ꯫ ꯑꯗꯨꯕꯨ ꯑꯩꯈꯣꯏ ꯀ꯭ꯔꯦꯗꯤꯠ ꯂꯧꯕ ꯅꯠꯇꯦ, ꯃꯅꯤꯄꯨꯔ ꯄ꯭ꯔꯖꯥꯒꯤ ꯃꯤꯍꯨꯠ ꯁꯤꯜꯂꯒ ꯆꯠꯂꯤꯕꯅꯤ꯫ ꯃꯅꯤꯄꯨꯔ ꯄ꯭ꯔꯖꯥꯒꯤ ꯃꯗꯨꯗ ꯑꯩꯈꯣꯏ ꯇꯧꯐꯝ ꯊꯣꯛꯄ ꯏꯊꯧꯗꯥꯡꯗꯨ ꯇꯧꯕꯅꯤ꯫ ꯑꯗ BJP ꯑꯃꯗꯤ BJPꯒꯤ ꯋꯥꯉꯥꯡꯂꯣꯏꯁꯤꯡꯅ ꯅꯤꯡꯗꯣꯟ ꯄꯣꯝꯕꯤꯒꯅꯨ꯫ ꯂꯥꯛꯀꯗꯧꯔꯤꯕ ꯏꯂꯦꯛꯁꯟꯒꯤ ꯃꯇꯥꯡꯗ ꯍꯧꯖꯤꯛ ꯍꯥꯏꯅꯕꯒꯤ ꯗꯔꯀꯥꯔ ꯂꯩꯇꯦ꯫ ꯋꯥꯠꯂꯤꯕ ꯍꯧꯖꯤꯛ ꯂꯩꯔꯤꯕ ꯑꯅꯧꯕ CM, ꯉꯔꯥꯡ ꯉꯟꯇ ꯉꯥꯏꯔꯤ ꯈꯜꯂꯤꯕ, ꯍꯞꯇꯥ 2 ꯐꯥꯗ꯭ꯔꯤ, ꯃꯁꯤꯅ ꯇꯧꯔꯛꯏꯕ ꯑꯐꯕ ꯊꯕꯛ ꯃꯌꯥꯝꯁꯦ ꯈꯨꯃꯥꯡ ꯆꯥꯎꯁꯤꯟꯅꯉꯥꯏ ꯍꯣꯠꯅꯕꯗ ꯑꯩꯈꯣꯏ ꯑꯉꯝꯕ ꯁꯥꯖꯣꯛꯄꯤꯒꯅꯤ꯫ ꯑꯩꯈꯣꯏ ꯄꯥꯜꯂꯤꯕ ꯁ꯭ꯇꯦꯠ ꯒꯚꯔꯟꯃꯦꯟꯠꯁꯤꯗ ꯑꯩꯈꯣꯏ ꯀ꯭ꯔꯤꯇꯤꯁꯥꯏꯖ ꯇꯧꯔꯣꯏ꯫ ꯃꯔꯝꯗꯤ ꯃꯁꯤꯗ ꯇꯧꯅꯤꯡꯉꯥꯏ ꯃꯇꯝꯁꯨ ꯂꯩꯇ꯭ꯔꯤ꯫ ꯑꯁꯣꯏꯕ ꯂꯩꯔꯀꯥꯟꯗ ꯀ꯭ꯔꯤꯇꯤꯁꯥꯏꯖ ꯇꯧꯒꯗꯕꯅꯤ꯫ ꯉꯔꯥꯡꯇ ꯉꯥꯏꯔꯤ, ꯌꯦꯔꯨꯝꯗꯒꯤ ꯌꯦꯅꯥꯎ ꯑꯣꯟꯕ ꯍꯧꯕꯗ ꯉꯥꯏꯔꯤ꯫ ꯑꯗꯨ ꯇꯧꯕꯇꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ, ꯍꯣꯝ ꯃꯤꯅꯤꯁꯇꯔ ꯑꯃꯤꯠ ꯁꯥꯍꯒꯤ ꯃꯅꯤꯄꯨꯔꯕꯨ ꯃꯤꯔꯥꯏꯕꯒꯤ ꯂꯤꯆꯠꯁꯦ, ꯃꯁꯤꯗꯤ ꯑꯩꯈꯣꯏ ꯄꯨꯝꯅꯃꯛꯅ ꯈꯤꯇꯪ ꯃꯁꯤꯗꯤ ꯇꯧꯍꯟꯖꯅꯤꯡꯗꯦꯕ꯫ ꯗꯣꯜꯒꯤ ꯋꯥ ꯅꯠꯇꯦꯀꯣ꯫ ꯃꯣꯗꯤ ꯍꯥꯏꯕꯁꯦ ꯏꯟꯗꯤꯌꯥꯒꯤ ꯄ꯭ꯔꯥꯏꯝ ꯃꯤꯅꯤꯁꯇꯔꯅꯦꯕ꯫ ꯀꯣꯡꯒ꯭ꯔꯦꯁꯀꯤ ꯅꯠꯇꯦ, BJPꯒꯤ ꯅꯠꯇꯦ, ꯀꯝꯃꯨꯅꯤꯁꯀꯤ ꯅꯠꯇꯦ, ꯏꯟꯗꯤꯌꯥ ꯄꯨꯝꯕꯒꯤ ꯈꯟꯒꯗꯕꯅꯦ꯫ ꯑꯗꯣ ꯃꯥꯅ ꯃꯅꯤꯄꯨꯔꯒꯤꯗꯃꯛꯇ ꯉꯔꯥꯡ ꯑꯁꯥꯝꯗ ꯂꯥꯛꯑꯝꯃꯦ꯫ ꯑꯁꯥꯝꯗ ꯀꯌꯥꯔꯛ ꯁꯨꯔꯦ ꯄ꯭ꯔꯥꯏꯝ ꯃꯤꯅꯤꯁꯇꯔ ꯃꯣꯗꯤꯅ ꯂꯥꯛꯏꯁꯦ? ꯍꯣꯝ ꯃꯤꯅꯤꯁꯇꯔ ꯑꯃꯤꯠ ꯁꯥꯍꯅ ꯀꯌꯥꯔꯛ ꯁꯨꯔꯦ ꯂꯥꯛꯏꯁꯦ? ꯑꯗꯣ ꯃꯅꯤꯄꯨꯔꯗ ꯃꯥ ꯆꯪꯉꯛꯄ ꯉꯝꯗꯦꯕ꯫ ꯀꯩꯒꯤꯅꯣ? ꯃꯅꯤꯄꯨꯔꯗ ꯃꯥꯅ ꯀꯔꯤ ꯑꯔꯥꯟꯕ ꯇꯧꯔꯨꯕꯩꯅꯣ? ꯅꯠꯇ꯭ꯔꯒꯅ ꯃꯅꯤꯄꯨꯔꯕꯨ ꯅꯨꯡꯁꯤꯗꯕꯩꯔꯥ? ꯅꯠꯇ꯭ꯔꯒꯅ ꯃꯅꯤꯄꯨꯔꯒꯤ ꯏꯔꯥꯡꯁꯤꯗ ꯃꯥꯅ ꯀꯔꯝꯕ ꯔꯣꯜ ꯂꯧꯕꯩꯅꯣꯕ? ꯑꯗꯨꯋꯥꯏꯗꯅꯦꯕ ꯀꯣꯡꯒ꯭ꯔꯦꯁꯅ ꯄ꯭ꯔꯥꯏꯝ ꯃꯤꯅꯤꯁꯇꯔ ꯃꯣꯗꯤꯒꯤ ꯒꯨꯋꯥꯍꯥꯇꯤꯗ ꯏꯝꯐꯥꯜ ꯐꯥꯎꯒꯤ ꯐ꯭ꯂꯥꯏꯠ ꯇꯤꯀꯦꯠ ꯀꯛꯑꯒꯦꯅ ꯉꯔꯥꯡ ꯀꯛꯏꯗꯣ꯫ ꯀꯩꯒꯤꯅꯣ ꯍꯥꯏꯕ ꯃꯇꯝꯗ, ꯑꯦꯅꯤ ꯁ꯭ꯇꯦꯠꯇ, BJPꯅ ꯄꯥꯟꯕ ꯁ꯭ꯇꯦꯠꯇ BJPꯒꯤ ꯆꯤꯐ ꯃꯤꯅꯤꯁꯇꯔ ꯁꯔꯀꯥꯔ ꯁꯦꯝꯕ ꯇꯥꯔꯗꯤ ꯆꯤꯐ ꯃꯤꯅꯤꯁꯇꯔ ꯋꯥꯁꯛ ꯂꯧꯀꯥꯟꯗ ꯄ꯭ꯔꯥꯏꯝ ꯃꯤꯅꯤꯁꯇꯔ ꯃꯣꯗꯤ ꯆꯠꯂꯦꯕ꯫ ꯑꯗꯨꯕꯨ ꯃꯅꯤꯄꯨꯔꯒꯤꯗꯤ ꯆꯤꯐ ꯃꯤꯅꯤꯁꯇꯔꯁꯨ ꯗꯤꯜꯂꯤꯗ ꯑꯗꯨꯝ ꯈꯟꯗꯣꯛꯄ, ꯗꯤꯄꯨꯇꯤ ꯆꯤꯐ ꯃꯤꯅꯤꯁꯇꯔ ꯑꯅꯤꯁꯨ ꯗꯤꯜꯂꯤꯗ ꯈꯟꯕ, ꯍꯣꯝ ꯃꯤꯅꯤꯁꯇꯔꯁꯨ ꯗꯤꯜꯂꯤꯗ ꯈꯟꯕ꯫ ꯃꯅꯤꯄꯨꯔꯒꯤꯗ ꯂꯥꯛꯑꯒ ꯒꯕꯔꯅꯔꯒꯤꯗ ꯋꯥꯁꯛꯄꯗ ꯑꯣꯟꯂꯥꯏꯟꯗ ꯈꯔ ꯀꯩꯗ ꯈꯔ ꯇꯧꯔꯦ꯫ ꯃꯅꯤꯄꯨꯔꯒꯤꯗ ꯆꯤꯐ ꯃꯤꯅꯤꯁꯇꯔ ꯋꯥꯁꯛꯄ ꯀꯥꯟꯗ ꯄ꯭ꯔꯥꯏꯝ ꯃꯤꯅꯤꯁꯇꯔ ꯂꯥꯛꯄ ꯉꯝꯗꯦꯕ꯫ ꯗꯦꯠ ꯃꯤꯟꯁ ꯃꯥꯅ ꯃꯅꯤꯄꯨꯔ ꯃꯤꯌꯥꯝꯁꯦ ꯈꯤꯇꯪ ꯃꯤꯔꯥꯏꯕ꯭ꯔꯥ? ꯃꯤꯔꯥꯏꯔꯤ꯫ ꯁꯤ ꯃꯔꯝꯗꯤ ꯔꯤꯖꯟ ꯑꯃ ꯂꯩꯔꯝꯒꯅꯤ꯫ ꯑꯗꯨꯅ ꯑꯩꯈꯣꯏꯅ ꯍꯧꯈꯤꯕꯗ ꯀꯣꯡꯒ꯭ꯔꯦꯁꯅ ꯀꯣꯡꯒ꯭ꯔꯦꯁꯅ ꯇꯥꯏꯅꯕꯒꯤ ꯊꯧꯒꯤ ꯇꯣꯛꯑꯁꯤ꯫ ꯑꯗꯣ BJPꯒꯤ ꯊꯧꯑꯣꯡꯁꯤꯗꯤ ꯁ꯭ꯋꯥꯏꯗꯅꯤ꯫ BJPꯒꯤ ꯉꯁꯤ MLAꯁꯤꯡ, MLA, BJPꯒꯤ MLA, ꯃꯤꯌꯥꯝꯒꯤꯗꯃꯛꯇ, ꯖꯥꯇꯤꯁꯤꯒꯤꯗꯃꯛꯇ, ꯂꯝꯗꯝꯁꯤꯒꯤꯗꯃꯛꯇ ꯈꯟꯕ MLA ꯃꯌꯥꯝ ꯌꯥꯎꯔꯝꯒꯅꯦꯕ꯫ ꯑꯗꯨꯕꯨ ꯃꯈꯣꯏ ꯋꯥ ꯉꯥꯡꯕ ꯉꯝꯗꯕ ꯃꯔꯝꯗꯤ ꯃꯈꯣꯏꯅ ꯍꯦꯛ ꯃꯈꯣꯏꯒꯤ BJP ꯃꯥꯌꯣꯛꯇ ꯉꯥꯡꯉꯨꯔꯒꯗꯤ ꯃꯈꯣꯏ ꯇꯥꯟꯊꯣꯔꯛꯄꯅꯤ ꯈꯪꯗꯦ, ED ꯊꯥꯖꯤꯜꯂꯛꯄꯅꯤ ꯈꯪꯗꯦ, CBI ꯊꯥꯖꯤꯜꯂꯛꯄꯅꯤ ꯈꯪꯗꯦ꯫ ꯃꯔꯝꯗꯤ ꯁꯦꯟꯇꯔꯗ ꯂꯩꯕ ꯑꯩꯈꯣꯏꯒꯤ NDA ꯒꯚꯔꯟꯃꯦꯟꯠꯁꯤꯒꯤ ꯑꯆꯧꯕ ꯈꯨꯠꯂꯥꯏ ꯑꯃ ꯍꯥꯏꯔꯗꯤ ꯃꯈꯣꯏꯗ ꯋꯦꯄꯟ ꯑꯃ ꯄꯥꯏ, AK-56 ꯇꯧꯅ ꯃꯈꯣꯏꯒꯤ ꯃꯥꯌꯣꯛꯇ ꯂꯩꯔꯛꯄꯁꯦ ꯏꯟꯐꯣꯔꯁꯃꯦꯟꯠ ꯗꯤꯔꯦꯛꯇꯣꯔꯦꯠ ꯑꯗꯨꯝ ꯊꯥꯖꯤꯜꯂꯦꯕ꯫ ꯃꯁꯤꯒꯤ ꯂꯥꯔꯕ ꯈꯨꯗꯝ ꯑꯁꯤ ꯈꯪꯉꯤꯗꯅ꯫ ꯏꯚꯟ ꯑꯦꯅꯤ ꯁ꯭ꯇꯦꯠꯇ, ꯃꯤꯒꯤ ꯋꯦꯁ ꯕꯦꯡꯒꯜꯗ ꯃꯃꯇꯥ ꯕꯦꯅꯔꯖꯤꯒꯤ ꯌꯥꯝꯅ ꯂꯩꯕꯥꯛ ꯃꯔꯥ ꯆꯦꯠꯅ ꯁꯔꯀꯥꯔ ꯄꯥꯏꯖꯔꯤꯕ꯭ꯔꯥ, ꯒꯣꯡ ꯒꯣꯡ ꯆꯪꯁꯜꯂꯒ ꯇꯧꯅꯤꯡꯕ ꯇꯧꯔꯤꯕ꯭ꯔꯤ꯫ ꯑꯍꯤꯡꯗ ꯅꯨꯡꯊꯤꯟꯗ ꯋꯥ ꯆꯤꯐ ꯃꯤꯅꯤꯁꯇꯔ ꯑꯃꯕꯨ ꯍꯦꯛꯇ ꯁꯨꯞꯅꯝ ꯁꯥꯁꯣꯟ ꯇꯧꯒꯦ ꯍꯥꯏꯗꯨꯅꯦꯕ꯫ ꯑꯗꯨꯅ ꯏꯟꯗꯤꯌꯥꯁꯦ BJPꯒꯤ ꯃꯁꯤꯒꯨꯝꯕ ꯊꯧꯑꯣꯡꯁꯤꯅ ꯁꯨꯝ ꯆꯠꯊꯔꯛꯄ ꯇꯥꯔꯒꯗꯤ, ꯑꯗꯨꯒꯤ ꯑꯁꯥꯝꯗ ꯌꯦꯡꯉꯣ, BJPꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯉꯥꯡꯉꯤꯕ ꯁ꯭ꯇꯦꯠꯃꯦꯟꯁꯤꯡꯗꯣ, ꯑꯗꯨꯝꯕꯁꯤꯡꯗꯨꯗ ꯃꯅꯤꯄꯨꯔꯒꯤ BJPꯅꯁꯨ ꯀꯟꯗꯦꯝ ꯇꯧꯐꯝ ꯊꯣꯛꯏꯅꯦ꯫ ꯗꯣꯜ ꯃꯥꯟꯅꯔꯒꯁꯨ, ꯅꯣ, ꯅꯣ, ꯁ꯭ꯇꯦꯠ ꯑꯃꯒꯤ ꯆꯤꯐ ꯃꯤꯅꯤꯁꯇꯔ ꯅꯍꯥꯛꯅ ꯀꯝꯃꯨꯅꯦꯜ ꯑꯣꯏꯕ ꯉꯥꯡꯐꯝ ꯊꯣꯛꯇꯦ ꯍꯥꯏꯗꯦꯕ꯫ BJP ꯆꯞ ꯃꯥꯟꯅꯩ꯫ ꯃꯈꯣꯏꯗꯤ ꯁꯪꯒꯣꯝꯁꯤ ꯏꯁꯤꯡꯅꯤ ꯍꯥꯏꯔꯁꯨ ꯑꯗꯨꯝ ꯌꯦꯁ ꯍꯥꯏꯒꯅꯤ, ꯅꯠꯇ꯭ꯔꯒꯅ ꯁꯪꯒꯣꯝꯁꯤ ꯆꯨꯍꯤꯅꯤ ꯍꯥꯏꯔꯁꯨ ꯌꯦꯁ ꯑꯗꯨꯝ ꯍꯥꯏꯒꯅꯤ꯫ ꯃꯈꯣꯏꯗ ꯑꯃꯈꯛ ꯂꯩꯌꯦꯕ꯫ ꯑꯗꯨꯅ ꯃꯁꯤ ꯈꯤꯇꯪ ꯃꯁꯤꯗꯒꯤ ꯊꯥꯞꯇꯣꯛꯑꯒ ꯃꯅꯤꯄꯨꯔꯒꯤ ꯀꯣꯟꯇꯦꯛꯁꯇ ꯌꯦꯡꯉꯀꯥꯟꯗ ꯑꯩꯈꯣꯏ ꯃꯅꯤꯄꯨꯔꯒꯤ ꯀꯣꯟꯇꯦꯛꯁꯇꯗꯤ ꯃꯅꯤꯄꯨꯔ ꯂꯩꯍꯥꯎꯁꯤ BJPꯒ ꯈꯤꯇꯪ ꯆꯥꯟꯅꯕ ꯋꯥꯠꯂꯤ꯫ ꯃꯇꯝꯗꯤ ꯃꯃꯥꯡꯗ 2017ꯗꯒꯤ ꯉꯁꯤ ꯐꯥꯎꯕꯗ BJP ꯂꯥꯛꯑꯦ ꯍꯥꯏꯁꯦ, BJP ꯑꯣꯏꯅ ꯊꯑꯣꯏꯅꯃꯛꯀꯤ ꯀꯥꯕ ꯑꯣꯏꯔꯝꯗꯕ ꯌꯥꯏ꯫ ꯃꯔꯝꯗꯤ ꯃꯤ ꯑꯣꯏꯅ ꯃꯤꯗꯨꯒꯤ ꯀꯦꯟꯗ꯭ꯔꯗꯨꯒꯤ ꯃꯤꯌꯥꯝꯒꯤ ꯄꯥꯔꯁꯣꯅꯦꯂꯤꯇꯤ ꯑꯣꯏꯒꯦꯔꯥ, ꯄꯋꯥꯔ ꯑꯣꯏꯒꯦꯔꯥ, ꯅꯠꯇ꯭ꯔꯒꯅ ꯁꯤꯆꯨꯋꯦꯁꯟ, ꯑꯗꯨꯒ ꯁꯦꯟꯇꯔꯗ, ꯃꯔꯨꯑꯣꯏꯅ ꯁꯦꯟꯇꯔꯗ BJP ꯄꯥꯜꯂꯗꯤ ꯃꯗꯨꯒꯤ ꯄꯋꯥꯔ ꯈꯔ ꯀꯥꯟꯅꯕ ꯐꯪꯒꯅꯤ ꯃꯈꯜ ꯈꯔꯗ, ꯅꯠꯇ꯭ꯔꯒꯅ ꯀꯣꯡꯒ꯭ꯔꯦꯁꯅ ꯀꯨꯏꯅ ꯄꯥꯜꯂꯛꯄꯗ ꯀꯣꯡꯒ꯭ꯔꯦꯁꯀꯤꯗ ꯑꯄꯦꯟ ꯄꯦꯟꯗ ꯂꯩꯕꯗꯒꯤ ꯇꯧꯔꯤꯕ꯭ꯔꯥ, ꯐꯦꯛꯇꯔ ꯃꯌꯥꯝ ꯂꯩꯈ꯭ꯔꯦ꯫ ꯑꯗꯨꯕꯨ ꯍꯟꯗꯛꯇꯤ ꯃꯅꯤꯄꯨꯔ ꯄ꯭ꯔꯖꯥꯁꯤꯡꯁꯤ ꯃꯤꯠ ꯅꯥꯀꯣꯡ ꯌꯥꯝ ꯁꯤꯡꯉꯦ꯫ ꯃꯅꯤꯄꯨꯔꯗ ꯉꯁꯤꯗꯒꯤ ꯆꯍꯤ 3 ꯐꯥꯒꯗꯧꯔꯕ ꯁꯤꯒꯤ ꯃꯔꯛꯁꯤꯗ ꯇꯥꯔꯤꯕ ꯑꯋꯥꯕꯁꯦ ꯑꯃꯨꯛ ꯍꯟꯅ ꯃꯥꯂꯦꯝꯒꯤ ꯑꯇꯩ ꯂꯩꯕꯥꯛ ꯑꯃꯗ ꯇꯥꯍꯟꯗꯕ ꯑꯣꯏꯁꯅꯨ꯫ ꯑꯗꯨꯒ ꯃꯁꯤꯒꯤꯁꯤꯗ BJPꯅ ꯂꯧꯔꯤꯕ ꯔꯣꯜꯁꯦ, ꯁꯤꯅ ꯃꯅꯤꯄꯨꯔ ꯄ꯭ꯔꯖꯥ ꯃꯌꯥꯝꯅ ꯐꯖꯅ ꯈꯤꯔꯕꯅꯤꯅ, BJP ꯅꯥꯀꯣꯏꯅꯅ ꯏꯟꯗꯥꯏꯔꯦꯛꯂꯤ ꯁꯧꯒꯠꯂꯒ BJP ꯀꯟꯅꯉꯥꯏꯒꯤ ꯑꯃꯨꯛꯀ ꯍꯣꯠꯅꯔꯛꯄꯁꯤ ꯂꯥꯏꯕꯛ ꯊꯤꯕꯅꯤ꯫ ꯑꯥꯏꯗꯦꯟꯇꯤꯇꯤ ꯀ꯭ꯂꯤꯌꯥꯔ ꯑꯣꯏꯅ ꯆꯠꯂꯒ ꯄꯥꯔꯇꯤꯁꯤꯄꯦꯁꯟ ꯇꯧꯍꯟꯅꯤꯡꯉꯦ ꯍꯥꯏꯕꯁꯤ꯫ ꯃꯤꯗꯤꯌꯥ ꯔꯤꯄꯣꯔꯠ ꯑꯃꯈꯛ ꯇꯧꯕ ꯃꯁꯤꯗ ꯀꯔꯝꯕ ꯄꯥꯔꯇꯤꯅꯣ ꯍꯥꯏꯕꯒꯤ ꯄꯣꯠꯁꯤꯗ ꯑꯦꯛꯖꯦꯛꯇꯂꯤ ꯄꯟꯗꯕꯒꯤ ꯄꯣꯠ ꯑꯃꯈꯛ ꯂꯩ꯫ ꯍꯧꯖꯤꯛ ꯂꯩꯔꯤꯕ ꯔꯨꯂꯤꯡ ꯄꯥꯔꯇꯤꯁꯦ ꯑꯣꯏꯒꯗꯧꯔꯤꯕ꯭ꯔꯥ? ꯑꯩꯈꯣꯏꯒꯤ ꯔꯨꯂꯤꯡ ꯄꯥꯔꯇꯤꯁꯤꯗ ꯑꯩꯈꯣꯏꯒꯤ ꯄ꯭ꯔꯖꯥꯁꯤꯡꯅ ꯑꯩꯈꯣꯏꯒꯤ ꯃꯃꯥꯡꯒꯤ ꯊꯣꯛꯈꯤꯕ ꯀꯣꯟꯐ꯭ꯂꯤꯛꯇꯨꯗ ꯃꯔꯝ ꯑꯣꯏꯔꯀꯥꯟꯗ ꯄ꯭ꯔꯖꯥꯁꯤꯡꯅ ꯍꯦꯟꯅ ꯑꯩꯈꯣꯏꯒꯤ ꯊꯥꯖꯕ ꯊꯝꯃꯝꯕꯗꯣ ꯃꯥꯡꯈꯤꯕꯗꯨꯅ ꯃꯔꯝ ꯑꯣꯏꯔꯀꯥꯟꯗ ꯑꯩꯈꯣꯏꯒꯤ ꯍꯥꯏꯔꯤꯕ ꯄꯥꯔꯇꯤꯁꯤ ꯑꯣꯏꯒꯗꯧꯔꯤꯕ꯭ꯔꯥ? ꯀꯣꯡꯒ꯭ꯔꯦꯁ ꯄꯥꯔꯇꯤꯗ ꯃꯁꯤꯗꯒꯤ ꯂꯥꯛꯄ MLA ꯐꯥꯎꯕ ꯑꯣꯏꯇꯥꯔꯒꯁꯨ ꯀꯣꯡꯒ꯭ꯔꯦꯁ ꯌꯥꯎꯍꯟꯗꯅꯕ ꯋꯥꯔꯦꯞ ꯂꯧꯔꯝꯂꯦ ꯍꯥꯏꯕꯒꯤ ꯃꯤꯗꯤꯌꯥ ꯔꯤꯄꯣꯔꯠ ꯑꯃꯈꯛ ꯇꯧꯔꯛꯄꯒꯤ ꯄꯣꯠ ꯑꯃꯈꯛ ꯂꯩ꯫ ꯃꯁꯤꯒꯤ ꯃꯇꯥꯡꯗ ꯑꯣꯖꯥꯒꯤ ꯑꯣꯏꯕ ꯑꯣꯄꯤꯅꯤꯌꯟ ꯈꯤꯇꯪ ꯊꯝꯕꯤꯌꯨ꯫ ꯑꯩꯈꯣꯏꯒꯤ ꯏꯟꯗꯤꯌꯥꯗ 2014ꯗꯒꯤ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯄꯗꯒꯤ ꯏꯟꯗꯤꯌꯥꯗ ꯂꯥꯛꯏꯕ ꯑꯩꯈꯣꯏꯒꯤ ꯑꯣꯏꯗ ꯄꯥꯏꯗꯕ ꯍꯥꯏꯖꯤꯟꯕ, ꯏꯁꯝ ꯁꯝꯅ ꯚꯥꯔꯇꯤꯌ ꯖꯨꯝꯂꯥ ꯄꯥꯔꯇꯤꯅ ꯍꯥꯏꯈ꯭ꯔꯦ꯫ ꯃꯃꯥꯡꯗꯗꯤ ꯁꯨꯝꯅ ꯚꯥꯔꯇꯤꯌ ꯖꯅꯇꯥ ꯄꯥꯔꯇꯤꯅ ꯍꯥꯏꯔꯝꯕꯗꯒꯤ ꯃꯌꯥꯝꯅ ꯃꯁꯤ ꯑꯣꯏꯗꯕ ꯌꯥꯝ ꯍꯥꯏ꯫ ꯀꯩꯒꯤꯅꯣ ꯑꯣꯏꯗꯕꯩꯗꯤ ꯃꯌꯥꯝ ꯑꯃ ꯈꯪꯈ꯭ꯔꯦꯅ ꯃꯌꯥꯝ꯫ ꯊꯕꯛ ꯐꯪꯗꯕ ꯃꯤꯁꯤꯡ, ꯃꯤ ꯂꯥꯈ 2 2 ꯄꯤꯅꯤ ꯆꯍꯤ ꯑꯃꯗꯒ ꯍꯥꯏꯕ, ꯑꯗꯒꯤ ꯖꯤꯔꯣ ꯕꯦꯂꯦꯟꯁ ꯑꯦꯀꯥꯎꯟ ꯍꯥꯡꯍꯜꯂꯒ ꯂꯥꯏꯔꯕ ꯄ꯭ꯔꯖꯥꯁꯤꯡ ꯂꯥꯈ 15 15 ꯄꯤꯒꯅꯤ ꯍꯥꯏꯕꯗ, ꯃꯗꯨꯗꯅꯤ ꯃꯣꯏ BJPꯒꯤ ꯂꯤꯗꯔ ꯃꯁꯦꯟꯅ ꯍꯣꯝ ꯃꯤꯅꯤꯁꯇꯔ ꯑꯃꯤꯠ ꯁꯥꯍ ꯑꯣꯏꯔꯝꯒꯅꯤ, "ꯃꯗꯨ ꯑꯩꯈꯣꯏ ꯖꯨꯝꯂꯥꯅꯤ, ꯚꯣꯠꯀꯤ ꯑꯗꯨꯝ ꯍꯥꯏꯖꯤꯟꯕꯅꯦꯅ" ꯍꯥꯏꯈꯤꯕ꯫ ꯃꯌꯥꯝ ꯑꯗꯨꯝ ꯈꯪꯉꯤꯗꯅ꯫ ꯑꯗꯨꯒꯤ ꯑꯇꯣꯞ ꯑꯇꯣꯞꯄ ꯄ꯭ꯂꯥꯟ ꯃꯌꯥꯝ ꯑꯃꯗ ꯏꯟꯗꯤꯌꯥꯁꯤ ꯆꯥꯎꯈꯠ ꯂꯝꯕꯤꯗ ꯑꯣꯏꯅ ꯆꯠꯄꯒꯤ ꯃꯍꯨꯠꯇ ꯅꯣꯡꯃ ꯅꯣꯡꯃꯒꯤ ꯏꯟꯗꯤꯌꯥꯁꯤ, ꯏꯟꯗꯤꯌꯥꯒꯤ GDP ꯑꯗꯨꯒ ꯏꯟꯗꯤꯌꯥꯒꯤ ꯑꯇꯣꯞꯄ ꯀꯟꯇ꯭ꯔꯤꯁꯤꯡꯒ ꯌꯦꯡꯅꯔꯨꯕ ꯃꯇꯝꯗ ꯏꯟꯗꯤꯌꯥꯅ ꯌꯥꯝꯅ ꯆꯥꯎꯈꯠꯄ ꯃꯥꯜꯂꯝꯃꯒꯁꯨ ꯌꯨꯝꯊꯪꯅꯔꯤꯕ ꯂꯩꯕꯥꯛꯁꯤꯡꯅ ꯍꯦꯟꯒꯠꯈꯤꯕ, ꯌꯨꯝꯊꯪꯅꯕ ꯂꯩꯕꯥꯛ ꯈꯨꯗꯤꯡꯃꯛꯁꯤ ꯌꯦꯛꯅꯕ ꯑꯣꯏꯅ ꯂꯣꯏꯅ ꯇꯥꯊꯤ ꯇꯥꯑꯣꯏꯅꯕ꯫ ꯏꯟꯗꯤꯌꯥꯁꯤ enemy of the neighbouring countries ꯍꯥꯏꯅ ꯑꯣꯏꯕ ꯐꯤꯕꯝ ꯂꯥꯛꯄ꯫ ꯖꯥꯠ ꯕꯤꯖꯥꯠꯇ, ꯙꯔꯃꯗ ꯄꯣꯂꯤꯇꯤꯛꯁ ꯇꯧꯁꯤꯜꯂꯛꯄ, ꯅꯨꯡꯁꯤ ꯆꯥꯟꯅꯔꯝꯕ ꯀꯟꯇ꯭ꯔꯤ ꯃꯌꯥꯝꯒꯤ ꯃꯔꯤ ꯊꯥꯗꯠꯂꯛꯄ, ꯑꯗꯨꯒ ꯏꯟꯗꯤꯌꯥꯗ ꯁꯨꯃꯥꯏꯅ ꯇꯧꯔꯛꯄ꯫ ꯃꯅꯤꯄꯨꯔꯗꯅ 2017ꯗꯒꯤ ꯃꯈꯣꯏꯒꯤ ꯁꯔꯀꯥꯔꯁꯤ ꯄꯥꯟꯕ ꯍꯧꯔꯛꯄꯗꯒꯤ ꯃꯅꯤꯄꯨꯔꯗꯁꯨ ꯁꯦꯝ, ꯗꯤꯜꯂꯤꯗ ꯑꯣꯜ ꯏꯟꯗꯤꯌꯥꯒꯤ ꯑꯣꯏꯅ ꯂꯩꯕꯗꯨꯒ ꯆꯞ ꯃꯥꯟꯅꯅ ꯇꯧꯔꯛꯄ꯫ ꯑꯗꯣ ꯍꯧꯖꯤꯛꯁꯦ ꯑꯩꯈꯣꯏꯒꯤ ꯑꯦꯛꯁ CM honourable Shri ꯏꯕꯣꯕꯤꯅ ꯍꯥꯏꯕ ꯁ꯭ꯇꯦꯠꯃꯦꯟꯗꯣ, ꯍꯥꯏꯗꯤ ꯑꯩꯈꯣꯏꯒꯤ ꯀꯣꯡꯒ꯭ꯔꯦꯁꯀꯤ ꯑꯥꯏꯗꯤꯌꯣꯂꯣꯖꯤꯁꯤꯒ BJPꯒꯤ ꯑꯥꯏꯗꯤꯌꯣꯂꯣꯖꯤꯒꯁꯤ ꯅꯨꯡꯒ ꯌꯦꯔꯨꯝꯒ ꯑꯣꯏꯅ ꯈꯦꯠꯅꯕ, ꯆꯨꯝꯅꯒꯤ ꯈꯔ ꯈꯖꯤꯛꯀꯤ ꯅꯠꯇꯦꯀꯣ꯫ ꯑꯗꯨꯒ ꯑꯇꯩ ꯄꯥꯔꯇꯤ, BJP ꯅꯠꯇꯕ, ꯏꯁꯝ ꯁꯝꯅ ꯂꯦꯐ ꯄꯥꯔꯇꯤꯁꯤꯡ ꯑꯣꯏꯔꯦ, ꯀꯝꯃꯨꯅꯤꯁꯀꯤ ꯑꯣꯏꯔꯁꯨ, ꯇ꯭ꯔꯤꯅꯥꯃꯨꯜꯒꯤ ꯑꯣꯏꯔꯒꯁꯨ, ꯑꯇꯣꯞ ꯑꯇꯣꯞꯄ ꯑꯩꯈꯣꯏꯒꯤ ꯄꯥꯔꯇꯤ ꯃꯌꯥꯝ ꯑꯃꯒꯗꯤ ꯀꯣꯡꯒ꯭ꯔꯦꯁꯀ ꯌꯥꯝ ꯃꯥꯟꯅꯩꯌꯦꯕ꯫ ꯃꯔꯝꯗꯤ ꯃꯁꯤ ꯀꯣꯡꯒ꯭ꯔꯦꯁꯅ ꯑꯃꯗꯤ ꯀꯝꯃꯨꯅꯤꯁꯅ ꯄꯥꯝꯖꯔꯝꯕ, ꯑꯍꯜ ꯂꯃꯟꯁꯤꯡꯅ ꯆꯠꯅꯔꯝꯕ ꯁꯦꯀꯨꯂꯔꯗ ꯌꯨꯝꯐꯝ ꯑꯣꯏꯕ, ꯁꯣꯁꯤꯌꯦꯂꯤꯁꯇ ꯌꯨꯝꯐꯝ ꯑꯣꯏꯕ, ꯑꯗꯨꯒ ꯀꯣꯟꯁꯇꯤꯇ꯭ꯌꯨꯁꯟꯗ ꯌꯨꯝꯐꯝ ꯑꯣꯏꯕ, ꯁꯤꯒꯨꯝꯕꯁꯤ ꯂꯩꯕꯁꯤꯅ ꯃꯁꯤ ꯊꯨꯒꯥꯏꯔꯛꯏꯕ ꯄꯣꯂꯤꯇꯤꯀꯦꯜ ꯄꯥꯔꯇꯤꯗꯣ, ꯑꯗꯨꯒ ꯑꯃꯅ ꯃꯁꯤ ꯃꯅꯤꯄꯨꯔꯒꯤ ꯆꯍꯤ 3 ꯐꯥꯒꯗꯧꯔꯕ ꯇꯪꯗꯨ ꯂꯩꯇꯥꯗꯕ, ꯍꯧꯖꯤꯛ ꯍꯧꯖꯤꯛꯁꯨ ꯑꯟꯔꯦꯁ ꯑꯣꯏꯕ ꯁꯤꯆꯨꯋꯦꯁꯟ ꯑꯃꯗ ꯂꯩꯔꯤꯕ ꯁꯤꯗ ꯁꯥꯟꯇꯤ ꯑꯊꯨꯕ ꯃꯇꯝꯗ ꯄꯨꯔꯛꯅꯉꯥꯏ ꯍꯣꯠꯅꯕꯒꯤ ꯃꯍꯨꯠꯇ, ꯉꯁꯤꯗꯩ ꯆꯍꯤ 30ꯒꯤ ꯃꯃꯥꯡꯗ, ꯆꯍꯤ 32 ꯃꯃꯥꯡꯗ ꯀꯣꯡꯒ꯭ꯔꯦꯁꯀꯤ ꯃꯇꯝꯗ ꯅꯠꯇ꯭ꯔꯒꯅ BJP ꯄꯥꯟꯗꯕ ꯃꯇꯝꯗꯁꯨ ꯏꯔꯥꯡ ꯊꯣꯛꯑꯝꯃꯤꯅꯦ, ꯃꯇꯝ ꯑꯗꯨ ꯆꯪꯈꯤꯅꯦ ꯍꯥꯏꯗꯅ ꯂꯩꯊꯣꯛꯑꯒ, BJPꯅ ꯉꯁꯤ ꯐꯥꯎꯕ ꯃꯁꯤꯒꯤ ꯉꯁꯤꯒꯤ ꯃꯅꯤꯄꯨꯔꯒꯤ ꯐꯤꯕꯝꯁꯤ ꯂꯣꯏꯁꯤꯟꯉꯥꯏ ꯍꯣꯠꯅꯔꯛꯇꯕ, ꯁꯤꯒꯨꯝꯕ ꯄꯣꯂꯤꯇꯤꯀꯦꯜ ꯄꯥꯔꯇꯤꯗꯒꯤ MLA, ꯁꯤꯒꯨꯝꯕ ꯄꯣꯂꯤꯇꯤꯀꯦꯜ ꯄꯥꯔꯇꯤꯅ ꯁ꯭ꯄꯣꯟꯁꯔ ꯇꯧꯔꯒ ꯀꯥꯕ MLAꯁꯤꯡꯗꯣ, ꯑꯗꯨꯗꯤ ꯀꯃꯥꯏꯅ ꯀꯣꯡꯒ꯭ꯔꯦꯁꯀꯨꯝꯂꯕ ꯁꯦꯀꯨꯂꯔꯤꯖꯝꯗ ꯆꯞ ꯆꯥꯅ ꯊꯥꯖꯕ ꯄꯥꯔꯇꯤ ꯑꯃꯗ ꯆꯟꯅꯐꯝ ꯂꯩꯕ ꯍꯧꯅꯗꯦꯕ꯫ ꯆꯨꯝꯃꯦ, ꯀꯣꯡꯒ꯭ꯔꯦꯁꯇꯒꯤ ꯆꯦꯟꯈꯤꯕ ꯀꯌꯥ ꯑꯃ ꯌꯥꯎꯋꯦ꯫ ꯀꯣꯡꯒ꯭ꯔꯦꯁꯇꯒꯤ ꯆꯦꯜꯂꯒꯅꯤ BJPꯒꯤ ꯁꯔꯀꯥꯔ ꯁꯦꯝꯈ꯭ꯔꯤꯕ꯫ ꯀꯣꯡꯒ꯭ꯔꯦꯁꯁꯤ ꯆꯣꯡꯊꯣꯛꯑꯒ ꯒꯕꯔꯅꯔꯒꯤ ꯃꯃꯥꯡꯗ ꯃꯤꯅꯤꯁꯇꯔ ꯑꯣꯏꯅ ꯋꯥꯁꯛ ꯂꯧꯅꯉꯥꯏꯒꯤ, MLA ꯑꯣꯏꯅ ꯋꯥꯁꯛ ꯂꯧꯅꯉꯥꯏꯒꯤ ꯂꯦꯞꯐꯝꯃꯛꯇꯗꯩ ꯆꯣꯡꯈ꯭ꯔꯤꯕꯅꯤ꯫ ꯃꯗꯨꯒꯤ ꯃꯤꯁꯤꯡꯗꯣ, ꯅꯠꯇ꯭ꯔꯒꯅ ꯀꯣꯡꯒ꯭ꯔꯦꯁꯄꯨ ꯃꯆꯦꯠ ꯇꯥꯅ ꯊꯨꯒꯥꯏꯅꯉꯥꯏ ꯍꯣꯠꯅꯔꯝꯃꯒ ꯆꯦꯟꯈ꯭ꯔꯤꯕ ꯃꯤꯁꯤꯡꯗꯣ, ꯃꯈꯣꯏ ꯑꯃꯨꯛ ꯍꯟꯅ ꯍꯜꯂꯛꯄꯗ ꯃꯈꯣꯏꯒꯤ ꯆꯪꯖꯐꯝ, ꯃꯈꯣꯏꯒꯤ ꯆꯪꯐꯝꯗꯤ ꯀꯃꯥꯏꯅ ꯂꯩꯔꯅꯤꯒꯦ? ꯃꯔꯝꯗꯤ ꯃꯈꯣꯏꯒꯤ BJPꯗ ꯂꯥꯏꯃꯤꯡ ꯂꯧꯈ꯭ꯔꯕ ꯀꯥꯡꯕꯨꯁꯦ, ꯃꯈꯣꯏꯗ ꯆꯞ ꯆꯥꯅ ꯂꯥꯏꯃꯤꯡ ꯂꯧꯈ꯭ꯔꯕꯁꯦ, ꯃꯈꯣꯏ ꯑꯇꯣꯞꯄ ꯗꯣꯜ ꯑꯃꯗ ꯃꯈꯣꯏ ꯆꯪꯉꯛꯄ ꯃꯇꯝꯗ ꯃꯔꯤꯡ ꯃꯔꯥꯡꯒꯅꯦꯕ꯫ ꯑꯗꯨꯅ ꯑꯩꯈꯣꯏꯒꯤ ꯀꯣꯡꯒ꯭ꯔꯦꯁꯀꯤ ꯑꯥꯏꯗꯤꯌꯣꯂꯣꯖꯤꯒꯁꯨ ꯌꯥꯝꯅ ꯆꯥꯎꯅ ꯈꯦꯠꯅꯕꯅꯤꯅ ꯁꯨꯡꯌꯥ ꯌꯥꯔꯣꯏꯗꯕ ꯑꯃ ꯑꯣꯏꯕꯅꯤ꯫ ꯑꯗꯣ ꯍꯧꯖꯤꯛ ꯀꯣꯡꯒ꯭ꯔꯦꯁ, ꯍꯣꯏ, ꯃꯇꯦꯛ ꯈꯔ ꯃꯤꯌꯥꯝꯗ ꯃꯤꯇ꯭ꯔꯪ ꯖꯥꯗꯨ, ꯁꯦꯟꯇꯔꯗ ꯄꯥꯜꯂꯒꯗꯤ ꯁꯦꯟꯇꯔꯗꯒꯤ ꯑꯩꯈꯣꯏ ꯄꯩꯁꯥ ꯂꯧꯊꯔꯒ ꯁꯦꯟꯇꯔꯗ ꯄꯥꯜꯂꯤꯕ ꯒꯕꯔꯃꯦꯟ ꯑꯗꯨ ꯃꯅꯤꯄꯨꯔꯗꯁꯨ ꯄꯥꯜꯂꯗꯤ ꯅꯨꯡꯉꯥꯏꯒꯗꯕꯅꯤ ꯍꯥꯏꯕ ꯚꯥꯞꯅ ꯁꯥꯒꯠꯄ ꯄ꯭ꯔꯣꯄꯦꯒꯟꯗꯥ ꯑꯃꯗ 2014ꯗ BJPꯅ ꯄꯥꯜꯂꯦ ꯍꯥꯏꯅ 2017ꯗꯁꯨ ꯃꯅꯤꯄꯨꯔꯗꯁꯨ BJP ꯄꯥꯜꯂꯗꯤ ꯏꯅꯥꯛ ꯈꯨꯜꯂꯅꯤ, BJPꯅ ꯑꯦꯕꯁꯣꯂꯨꯠ ꯃꯦꯖꯣꯔꯤꯇꯤ ꯐꯪꯉꯗꯤ ꯁꯤꯡꯒꯥꯄꯨꯔ ꯑꯣꯏꯍꯜꯂꯅꯤ, ꯏꯝꯐꯥꯜ ꯖꯤꯔꯤꯕꯥꯝ ꯍꯥꯏꯋꯦꯁꯤ ꯑꯦꯔꯣꯄ꯭ꯂꯦꯟ ꯇꯥꯍꯜꯂꯅꯤ ꯍꯥꯏꯅ ꯇꯧꯈꯤꯕ ꯉꯥꯛꯇꯅꯦꯕ꯫ ꯍꯧꯖꯤꯛꯇꯤ ꯑꯦꯔꯣꯄ꯭ꯂꯦꯟ ꯃꯈꯣꯡ ꯇꯦꯛꯈ꯭ꯔꯦ, ꯑꯦꯔꯣꯄ꯭ꯂꯦꯟ ꯃꯁꯥꯁꯨ ꯇꯦꯛꯈ꯭ꯔꯦ꯫ ꯁꯤꯡꯒꯥꯄꯨꯔ ꯑꯣꯟꯕꯒꯤ ꯃꯍꯨꯠꯇ ꯑꯩꯈꯣꯏꯒꯤ ꯂꯥꯟꯕꯨꯡ ꯑꯣꯜꯍꯜꯂꯦ꯫ ꯂꯥꯟꯕꯨꯡ ꯑꯣꯜꯂꯒ ꯁꯤꯒꯤ ꯇꯥꯔꯕ ꯐꯤꯕꯝꯁꯤꯗ ꯃꯈꯣꯏ ꯃꯈꯣꯏꯅ ꯇꯧꯖꯔꯤꯕ ꯑꯁꯣꯏꯕꯁꯤꯡꯗꯣ, ꯃꯈꯣꯏ ꯃꯈꯣꯏꯒꯤ ꯄꯥꯔꯇꯤꯅ ꯑꯣꯏꯒꯦꯔꯥ, ꯃꯈꯣꯏ ꯃꯈꯣꯏ ꯂꯤꯗꯔꯅ ꯑꯣꯏꯒꯦꯔꯥ, ꯁꯣꯏꯈꯤꯕꯁꯤꯡꯗꯣ ꯄꯕ꯭ꯂꯤꯛꯇ ꯑꯟꯀꯟꯗꯤꯁꯅꯦꯜ ꯑꯣꯏꯕ ꯑꯦꯄꯣꯂꯣꯖꯤ ꯑꯃ, ꯌꯥꯝꯅ ꯇꯦꯟꯗꯔ ꯑꯣꯏꯕ, ꯍꯝꯕꯜ ꯑꯣꯏꯕ ꯑꯃ, ꯑꯩꯈꯣꯏ ꯁꯣꯏꯈ꯭ꯔꯦꯅꯦ ꯃꯃꯥꯡꯗ, ꯑꯩꯈꯣꯏꯒꯤ ꯄꯥꯔꯇꯤꯅ ꯁꯣꯏꯌꯦꯅ ꯍꯥꯏꯒꯦꯔꯥ, ꯃꯥ ꯃꯁꯥꯒꯤ ꯃꯤꯁꯤꯡꯗꯨꯒꯤ ꯏꯟꯗꯤꯕꯤꯖꯨꯋꯦꯜ ꯀꯦꯄꯥꯁꯤꯇꯤꯗ ꯁꯣꯏ ꯍꯥꯏꯒꯦꯔꯥ, ꯑꯃ ꯑꯟꯀꯟꯗꯤꯁꯅꯦꯜ ꯑꯦꯄꯣꯂꯣꯖꯤ ꯑꯃ ꯄꯕ꯭ꯂꯤꯛꯇ ꯊꯝꯗ꯭ꯔꯒꯗꯤ, ꯄꯕ꯭ꯂꯤꯛꯅꯁꯨ ꯑꯩꯈꯣꯏ ꯀꯣꯡꯒ꯭ꯔꯦꯁꯇ ꯍꯦꯛ ꯂꯧꯁꯤꯜꯂꯨ ꯃꯇꯝꯗ, ꯀꯣꯡꯒ꯭ꯔꯦꯁꯁꯤꯗꯤ ꯍꯥꯎꯃꯨ ꯍꯥꯎꯃꯨꯅꯤ, ꯃꯈꯣꯏꯕꯨ ꯀꯥꯎꯊꯣꯛꯑꯝꯕ, ꯃꯈꯣꯏꯕꯨ ꯌꯦꯛꯅꯕ ꯑꯣꯏꯅ ꯇꯧꯔꯝꯕ, ꯅꯠꯇ꯭ꯔꯒꯅ ꯀꯣꯡꯒ꯭ꯔꯦꯁꯅ ꯈ꯭ꯋꯥꯏꯗꯒꯤ ꯐꯠꯇꯦꯅ ꯍꯥꯏꯔꯤꯕ ꯑꯗꯨꯒꯨꯝꯕ ꯄꯥꯔꯇꯤ ꯑꯗꯨꯒꯤ ꯃꯤꯁꯤꯡꯗꯨ ꯃꯈꯣꯏ ꯍꯦꯛꯇ ꯆꯪꯉꯛꯑꯒ ꯍꯥꯎꯃꯨ ꯍꯥꯎꯃꯨꯅꯦꯅ ꯍꯥꯏꯕ ꯇꯥꯔꯒꯗꯤ, ꯑꯩꯈꯣꯏꯅ ꯃꯇꯝ ꯑꯃꯗ ꯍꯥꯏꯅꯩ, BJPꯗ ꯑꯔꯥꯟꯕ ꯖꯤꯇꯅꯥ ꯇꯧꯔꯒꯁꯨ ꯃꯈꯣꯏꯒꯤ ꯋꯥꯁꯤꯡ ꯃꯦꯆꯤꯟꯗ ꯆꯪꯈ꯭ꯔꯗꯤ ꯁꯨꯕꯗ ꯆꯥꯝꯗꯕ ꯂꯩꯇꯦ꯫ ꯂꯨꯄꯥ ꯀꯔꯣꯔ ꯀꯌꯥꯒꯤ ꯁ꯭ꯀꯦꯟꯗꯜ ꯆꯦꯟꯅꯒꯦꯔꯥ, FIR ꯀꯌꯥ ꯄꯥꯟꯒꯦꯔꯥ, ꯀ꯭ꯔꯥꯏꯝ ꯀꯌꯥ ꯆꯦꯟꯅꯒꯦꯔꯥ, ꯃꯈꯣꯏꯗ ꯏꯟꯚꯦꯁꯇꯤꯒꯦꯁꯟ ꯗ꯭ꯔꯣꯞ꯫ ꯃꯈꯣꯏꯗ ꯀꯩꯒꯨꯝꯕ ꯆꯥꯔ, ꯃꯈꯣꯏꯗ ꯍꯦꯛ ꯂꯥꯏꯃꯤꯡ ꯂꯧꯈꯤꯕ ꯃꯈꯣꯏꯗ, ꯑꯗꯨ ꯑꯣꯏꯇꯥꯔꯒꯗꯤ ꯃꯈꯣꯏꯗꯤ ꯄꯨꯔꯥ ꯁꯦꯡꯉꯦꯅ ꯑꯩꯈꯣꯏꯒꯤ ꯐꯅ ꯄꯥꯞ ꯇꯧꯔꯒꯁꯨ ꯒꯪꯒꯥꯒꯤ ꯏꯁꯤꯡꯗ ꯂꯨꯞꯄꯨꯔꯒ ꯆꯥꯝꯊꯣꯛꯑꯦ ꯍꯥꯏꯕꯗꯧꯅ, ꯐꯅ ꯑꯔꯥꯟꯕ ꯇꯧꯔꯒꯁꯨ ꯃꯀꯥ ꯃꯗꯤꯅꯥꯗ ꯆꯠꯂꯒ ꯖꯝꯖꯝ ꯏꯁꯤꯡ ꯊꯛꯑꯒ ꯁꯦꯡꯕꯗꯧꯅ, ꯐꯅ ꯂꯥꯜꯂꯨꯔꯒꯁꯨ ꯆꯔꯆ ꯀꯥꯔꯒ ꯁꯦꯡꯒꯅꯤ ꯈꯜꯂꯤꯕ ꯋꯥꯈꯜꯂꯣꯟꯗꯣ ꯀꯣꯡꯒ꯭ꯔꯦꯁꯀꯤ ꯑꯥꯏꯗꯤꯌꯣꯂꯣꯖꯤꯗꯗꯤ ꯌꯥꯗꯦꯕ꯫ ꯃꯈꯣꯏ ꯃꯈꯣꯏꯒꯤ ꯀꯔꯦꯛꯁꯟꯗꯨ ꯊꯃꯣꯏꯒꯤ ꯑꯣꯏꯕ ꯑꯁꯦꯡꯕ ꯀꯔꯦꯛꯁꯟ ꯌꯥꯎꯗꯅ ꯄꯣꯂꯤꯇꯤꯀꯦꯜ ꯗ꯭ꯔꯃꯥꯗꯣ ꯀꯣꯡꯒ꯭ꯔꯦꯁꯇꯗꯤ ꯇꯧꯕꯤꯔꯅꯨ꯫ ꯀꯣꯡꯒ꯭ꯔꯦꯁꯀꯤ ꯑꯩꯈꯣꯏ ꯂꯩꯕ ꯃꯉꯥꯁꯦ ꯄꯥꯟꯗꯣꯞ ꯃꯆꯤꯟ ꯃꯅꯥꯎ ꯃꯉꯥꯅꯦꯕ꯫ ꯃꯁꯤꯅ ꯍꯧꯖꯤꯛ ꯊꯦꯡꯅꯔꯛꯀꯗꯧꯕ ꯂꯥꯟꯁꯦ ꯃꯅꯤꯄꯨꯔ ꯄ꯭ꯔꯖꯥꯒꯤ ꯁꯄꯣꯔꯠ ꯃꯌꯥꯝꯒꯤ ꯃꯇꯨꯡ ꯏꯟꯅ ꯀꯣꯡꯒ꯭ꯔꯦꯁꯀꯤ ꯑꯆꯧꯕ ꯑꯁꯥ ꯑꯃ ꯂꯥꯛꯑꯅꯤ꯫ ꯃꯗꯨꯃꯛꯀꯤ ꯄꯥꯎꯈꯨꯝꯗꯨ ꯃꯅꯤꯄꯨꯔ ꯄ꯭ꯔꯖꯥꯅ ꯄꯤꯗꯨꯅ 2024ꯗ ꯄꯥꯡꯊꯣꯛꯈꯤꯕ MPꯒꯤ ꯏꯂꯦꯛꯁꯟꯗ ꯀꯣꯡꯒ꯭ꯔꯦꯁ ꯑꯅꯤ ꯊꯥꯗꯣꯛꯄꯁꯤꯅ ꯐꯅ ꯂꯥꯛ ꯂꯥꯛꯇ ꯍꯦꯜꯂꯒ ꯀꯥꯈ꯭ꯔꯤꯁꯦ ꯃꯅꯤꯄꯨꯔ ꯄ꯭ꯔꯖꯥꯅ ꯉꯁꯤꯗꯤ ꯚꯥꯔꯇꯤꯌ ꯖꯅꯇꯥ ꯄꯥꯔꯇꯤꯒꯤ ꯖꯨꯝꯂꯥꯒꯤ ꯊꯣꯛꯇ ꯊꯥꯖꯕ ꯂꯩꯇ꯭ꯔꯦ, ꯀꯣꯡꯒ꯭ꯔꯦꯁꯇ ꯊꯥꯖꯔꯦ ꯍꯥꯏꯕꯗꯤ ꯄꯥꯎꯈꯨꯝ ꯄꯤꯕꯅꯤ꯫ ꯑꯗꯨꯅ ꯂꯥꯛꯀꯗꯧꯔꯤꯕ ꯏꯂꯦꯛꯁꯟꯗꯁꯨ, 2027ꯒꯤ ꯐꯦꯕ꯭ꯔꯨꯋꯥꯔꯤ, ꯃꯥꯔꯆ ꯁ꯭ꯋꯥꯏꯗ ꯇꯧꯒꯗꯕ ꯏꯂꯦꯛꯁꯟꯗꯁꯨ ꯀꯣꯡꯒ꯭ꯔꯦꯁꯇ ꯆꯪꯒꯦ ꯍꯥꯏꯕꯒꯤ ꯄꯥꯏꯞꯂꯥꯏꯟꯗ ꯂꯩꯕ ꯃꯌꯥꯝꯗꯣ ꯑꯗꯨ ꯃꯔꯝ ꯆꯥꯗꯅ ꯆꯪꯍꯜꯂꯛꯄ ꯌꯥꯔꯣꯏ꯫ ꯃꯔꯝꯗꯤ ꯃꯅꯤꯄꯨꯔ ꯀꯥꯏꯅꯉꯥꯏꯗꯃꯛꯇ ꯃꯅꯤꯄꯨꯔꯗ ꯏꯔꯥꯡ ꯊꯣꯛꯉꯥꯏ ꯁꯤꯟꯕ ꯃꯤꯁꯤꯡꯗꯨꯗꯤ ꯀꯣꯡꯒ꯭ꯔꯦꯁꯇ ꯈꯣꯡꯒꯨꯟ ꯇꯥꯍꯜꯂꯣꯏ ꯍꯥꯏꯕꯗꯨꯅꯤ꯫ ꯑꯗꯨꯅ ꯀꯣꯡꯒ꯭ꯔꯦꯁꯀꯤ ꯑꯥꯏꯗꯤꯌꯣꯂꯣꯖꯤꯁꯦ, ꯀꯣꯡꯒ꯭ꯔꯦꯁ ꯃꯤꯟꯁ ꯁꯦꯀꯨꯂꯔ꯫ ꯁꯦꯀꯨꯂꯔꯗ ꯑꯦꯅꯤ ꯀꯣꯁꯇ ꯀꯝꯄ꯭ꯔꯣꯃꯥꯏꯁ ꯇꯧꯕ ꯌꯥꯔꯣꯏ꯫ ꯁꯦꯀꯨꯂꯔ ꯑꯣꯏꯕ ꯀꯣꯟꯁꯇꯤꯇ꯭ꯌꯨꯁꯟꯅ ꯄꯤꯕ ꯁꯦꯀꯨꯂꯥꯔꯤꯖꯝꯗ ꯄ꯭ꯔꯤꯌꯥꯝꯕꯜꯒꯤ ꯊꯨꯒꯥꯏꯔꯒ ꯃꯗꯨꯒꯤ ꯑꯦꯒꯦꯟꯁꯇ ꯂꯩꯕ ꯄꯣꯂꯤꯇꯤꯀꯦꯜ ꯄꯥꯔꯇꯤꯗꯣ, ꯃꯗꯨ ꯀꯩꯗꯧꯉꯩꯗ ꯀꯣꯡꯒ꯭ꯔꯦꯁꯅ ꯀꯝꯄ꯭ꯔꯣꯃꯥꯏꯁ ꯇꯧꯔꯣꯏ꯫ ꯑꯗꯨꯅ, let us respect the secularism of the country꯫ ꯑꯗꯨ ꯍꯥꯏꯔ ꯂꯣꯏꯁꯤꯟꯖꯩ꯫ Thank you. Okay, ꯑꯣꯖꯥ, ꯌꯥꯝ ꯐꯖꯅ ꯊꯝꯕꯤꯈ꯭ꯔꯦ꯫ ꯑꯩꯈꯣꯏꯒꯤ ꯃꯔꯨꯑꯣꯏꯅ ꯀꯣꯡꯒ꯭ꯔꯦꯁ ꯄꯥꯔꯇꯤꯗꯤ ꯑꯩꯈꯣꯏ ꯁꯦꯀꯨꯂꯔꯤꯖꯝꯗ ꯊꯥꯖꯕ ꯊꯝꯕ ꯑꯗꯨꯒꯨꯝꯕ ꯄꯥꯔꯇꯤ ꯑꯃꯈꯛꯅꯦ ꯍꯥꯏꯕ ꯋꯥꯐꯝꯗꯨꯅꯤ꯫ ꯍꯥꯟꯅ ꯑꯩꯈꯣꯏꯒꯤ ꯍꯧꯖꯤꯛ BJP ruling ꯄꯥꯔꯇꯤꯗ ꯌꯥꯎꯔꯤꯕ ꯑꯩꯈꯣꯏꯒꯤ MLAꯁꯤꯡ ꯑꯩꯈꯣꯏ ꯍꯥꯟꯅ ꯀꯣꯡꯒ꯭ꯔꯦꯁꯇ ꯌꯥꯎꯔꯝꯃꯀꯥꯟꯗ ꯑꯩꯈꯣꯏ BJPꯗ ꯌꯥꯎꯈꯤꯕ ꯑꯗꯨꯒꯨꯝꯕ ꯑꯗꯨꯝ MLAꯁꯤꯡ ꯃꯁꯤꯡ ꯑꯗꯨꯝ ꯌꯥꯎꯔꯤꯕꯅꯤ꯫ ꯃꯤꯌꯥꯝꯒꯤ, ꯄ꯭ꯔꯖꯥꯁꯤꯡꯒꯤ ꯃꯔꯛꯇꯁꯨ ꯍꯥꯏꯕ ꯇꯥꯔꯦ, ꯑꯩꯈꯣꯏꯒꯤ ꯃꯃꯥꯡꯒꯤ 2025ꯀꯤ ꯑꯩꯈꯣꯏꯒꯤ ꯃꯌꯥꯏ ꯆꯜꯂꯛꯄ ꯁ꯭ꯋꯥꯏꯁꯤꯗ ꯑꯩꯈꯣꯏꯒꯤ ꯒꯚꯔꯟꯃꯦꯟꯠ ꯁꯦꯝꯕꯤꯌꯨ ꯍꯥꯏꯕ ꯃꯇꯝꯗ ꯑꯩꯈꯣꯏ ꯁꯦꯝꯗꯅ ꯂꯥꯛꯈꯤꯕꯗꯨꯅ ꯃꯔꯝ ꯑꯣꯏꯔꯀꯥꯟꯗ ꯐ꯭ꯔꯦꯁ ꯃꯦꯟꯗꯦꯠ ꯄꯥꯝꯈꯤꯕꯒꯤ ꯄꯣꯠ ꯑꯃꯈꯛꯁꯨ ꯂꯩꯔꯤꯕꯅꯤ ꯄ꯭ꯔꯖꯥꯁꯤꯡꯒꯤ ꯁꯥꯏꯠꯇꯒꯤꯁꯨ꯫ ꯃꯇꯥꯡꯁꯤꯗ ꯑꯩꯈꯣꯏꯒꯤ ꯑꯐꯕ ꯀꯦꯟꯗꯤꯗꯦꯠ ꯍꯥꯏꯕꯁꯤꯗ ꯑꯩꯈꯣꯏꯒꯤ ꯃꯤꯌꯥꯝꯅꯗꯤ ꯀꯦꯟꯗꯤꯗꯦꯠꯁꯦ ꯑꯩꯈꯣꯏꯒꯤ ꯄꯥꯔꯇꯤꯁꯤꯡꯅ ꯄꯨꯊꯣꯔꯛꯄ ꯀꯦꯟꯗꯤꯗꯦꯠꯇꯨꯗꯒꯤ ꯑꯩꯈꯣꯏ ꯃꯤꯌꯥꯝꯅ ꯆꯨꯁ ꯇꯧꯒꯗꯧꯔꯤꯕꯅꯤ꯫ ꯃꯇꯥꯡꯁꯤꯗ ꯑꯐꯕ ꯀꯦꯟꯗꯤꯗꯦꯠ ꯍꯥꯏꯕꯁꯤꯗ ꯑꯩꯈꯣꯏꯒꯤ ꯄꯥꯔꯇꯤꯅ ꯄꯨꯊꯣꯔꯛꯄꯗ ꯑꯐꯕ ꯀꯦꯟꯗꯤꯗꯦꯠꯁꯦ ꯀꯔꯝ ꯍꯥꯏꯅ ꯑꯩꯈꯣꯏꯒꯤ ꯗꯤꯐꯥꯏꯟ ꯇꯧꯒꯗꯧꯔꯤꯕꯅꯣ? ꯃꯁꯤꯒꯤ ꯑꯩꯈꯣꯏꯒꯤ ꯀ꯭ꯋꯥꯂꯤꯐꯤꯀꯦꯁꯟꯗꯨꯕꯨ ꯑꯣꯏꯒꯗꯧꯔꯤꯕ꯭ꯔꯥ, ꯅꯠꯇ꯭ꯔꯒꯅ ꯃꯥꯒꯤ ꯄꯔꯁꯅꯥꯂꯤꯇꯤꯗꯕꯨ ꯑꯣꯏꯒꯗꯧꯔꯤꯕ꯭ꯔꯥ, ꯅꯠꯇ꯭ꯔꯒꯅ ꯄꯦꯇ꯭ꯔꯣꯇꯤꯖꯝ, ꯅꯦꯁꯅꯦꯂꯤꯖꯝꯒꯤ ꯋꯥꯈꯜꯂꯣꯟ ꯆꯦꯟꯕ, ꯑꯩꯈꯣꯏ ꯄ꯭ꯔꯖꯥꯁꯤꯡꯒꯤꯗꯃꯛꯇ ꯌꯥꯝꯅ ꯈꯟꯕ ꯑꯗꯨꯒꯨꯝꯕꯗꯨꯕꯨ ꯑꯣꯏꯒꯗꯧꯔꯤꯕ꯭ꯔꯥ? ꯑꯐꯕ ꯀꯦꯟꯗꯤꯗꯦꯠ ꯍꯥꯏꯕꯁꯤꯗ ꯑꯩꯈꯣꯏꯒꯤ ꯀꯃꯥꯏꯅ ꯗꯤꯐꯥꯏꯟ ꯇꯧꯕ ꯌꯥꯏ? ꯑꯣꯖꯥ ꯀꯃꯥꯏꯅ ꯊꯝꯕꯤꯅꯤꯡꯉꯤ? ꯉꯁꯤꯒꯤ ꯇꯣꯄꯤꯛꯁꯤꯗ ꯃꯔꯤ ꯂꯩꯅꯅ ꯑꯩ ꯃꯅꯤꯄꯨꯔꯒꯤ ꯂꯣꯀꯦꯜ ꯀꯩꯅꯣ, TV channel ꯗꯤꯁꯀꯁꯟꯁꯤꯡꯁꯤꯗ ꯑꯩ ꯌꯥꯝꯅ ꯍꯝꯕꯜ ꯑꯄꯤꯜ ꯑꯝꯇꯪꯗꯤ ꯇꯧꯅꯤꯡꯉꯤ꯫ ꯃꯁꯤ ꯋꯥꯔꯧꯗꯤ ꯋꯥꯔꯧꯕꯤꯒꯅꯨ꯫ TV discussion ꯆꯦꯅꯦꯜꯗ ꯄꯥꯔꯇꯤꯁꯤꯄꯦꯠ ꯇꯧꯕꯁꯤ ꯁꯣꯁꯤꯌꯦꯜ ꯑꯦꯛꯇꯤꯚꯤꯁꯅꯦꯅ ꯇꯧꯕ ꯀꯥꯡꯕꯨ ꯑꯃ, ꯅꯠꯇ꯭ꯔꯒ ꯄ꯭ꯔꯣꯐꯦꯁꯟ ꯕꯥꯏ ꯄ꯭ꯔꯣꯐꯦꯁꯟ ꯑꯗꯨꯅꯦꯅ ꯄ꯭ꯔꯣꯐꯦꯁꯟ ꯑꯃꯒꯤ ꯃꯤꯡꯗ ꯇꯧꯕ ꯑꯃ, ꯑꯗꯣ ꯑꯩ ꯁꯨꯝ ꯇꯧꯕ꯫ ꯑꯗꯨꯒ ꯑꯦꯐꯤꯂꯤꯌꯦꯁꯟꯗ ꯑꯣꯏꯔꯒꯅ BJPꯒꯤ ꯑꯗꯨꯝ ꯑꯣꯏꯔꯝꯕ꯫ ꯉꯔꯥꯡ ꯅꯍꯥꯟꯁꯨ TV discussion ꯑꯃꯗ BJYMꯒꯤ ꯂꯨꯆꯤꯡ ꯄꯨꯔꯦꯟ ꯑꯃꯅ ꯄꯣꯂꯤꯇꯤꯀꯦꯜ ꯑꯦꯛꯇꯤꯚꯤꯁꯅꯦꯅ ꯄꯥꯔꯇꯤꯁꯤꯄꯦꯠ ꯇꯧꯁꯜꯂꯛꯑꯦ꯫ ꯃꯁꯥꯒꯤ ꯑꯥꯏꯗꯦꯟꯇꯤꯇꯤꯁꯤ ꯂꯣꯠꯁꯤꯜꯂꯛꯄ꯫ ꯀꯩꯒꯨꯝꯕ ꯖꯒꯥꯗꯁꯨ ꯍꯦꯛ, ꯑꯗꯨꯒ ꯉꯥꯡꯕꯗꯅ ꯑꯦꯟꯇꯤ ꯀꯣꯡꯒ꯭ꯔꯦꯁ ꯉꯥꯛꯇꯁꯨ ꯉꯥꯡꯕ꯫ ꯑꯗꯨ ꯃꯁꯤ TV ꯆꯦꯅꯦꯜꯁꯤꯡꯁꯤ ꯑꯩꯈꯣꯏ ꯂꯥꯏꯚ ꯊꯥꯔꯤꯕꯅꯤ, ꯃꯅꯤꯄꯨꯔꯒꯤ ꯃꯤ ꯈꯛꯇ ꯅꯠꯇꯅ ꯃꯅꯤꯄꯨꯔꯒꯤ ꯃꯄꯥꯟꯗ ꯂꯩꯕ ꯃꯤꯑꯣꯏ ꯀꯌꯥꯗꯁꯨ ꯀꯔꯤꯅꯣꯅꯦ ꯃꯣꯏꯒꯤ TV ꯆꯦꯅꯦꯜꯁꯤꯡꯁꯤꯕꯨ ꯃꯣꯅꯤꯇꯔ ꯇꯧꯗ꯭ꯔꯕ꯭ꯔꯥ, ꯏꯗꯤꯇꯔꯅ, ꯑꯦꯡꯀꯔꯅ ꯍꯥꯏꯕ ꯀꯣꯏꯁꯟ ꯑꯃ ꯂꯩꯒꯅꯤ꯫ ꯔꯦꯁꯄꯣꯟꯁꯤꯕꯤꯂꯤꯇꯤ ꯑꯃ ꯐꯤꯛꯁ ꯇꯧꯕ ꯇꯉꯥꯏ ꯐꯗꯦ꯫ ꯃꯔꯝꯗꯤ ꯄꯥꯔꯇꯤꯁꯤꯄꯦꯠ ꯇꯧꯔꯤꯁꯦ ꯑꯩ ꯀꯣꯡꯒ꯭ꯔꯦꯁꯀꯤ ꯁ꯭ꯄꯣꯛ ꯄꯥꯔꯁꯟ ꯑꯃ ꯑꯣꯏꯅ ꯄꯥꯔꯇꯤꯁꯤꯄꯦꯠ ꯇꯧꯕꯅꯦꯕ꯫ ꯑꯩꯒꯤ ꯃꯤꯡꯗ ꯏꯔꯤꯁꯦ ꯀꯣꯡꯒ꯭ꯔꯦꯁꯀꯤ ꯁ꯭ꯄꯣꯛ ꯄꯥꯔꯁꯟꯅꯦꯕ꯫ ꯑꯩ ꯏꯌꯥꯝꯕ ꯇꯥꯃꯣ ꯁꯣꯇꯤꯟꯁꯤ CPIꯒꯤ ꯀꯩꯅꯣ ꯍꯥꯏꯅ ꯐꯣꯔꯃꯔ ꯁꯤꯅꯦꯅ ꯇꯧꯔꯤꯑꯕ꯫ ꯁꯨꯃꯥꯏꯅ ꯂꯥꯏꯛ ꯗꯦꯠ ꯑꯩꯒꯤ ꯑꯣꯖꯥ ꯇꯣꯝꯆꯥꯁꯤ ꯑꯦꯗꯚꯣꯀꯦꯠ ꯄꯨꯌꯥꯝ ꯇꯣꯝꯆꯥ ꯍꯥꯏꯅ ꯔꯤꯄ꯭ꯔꯖꯦꯟ ꯇꯧꯔꯤꯑꯕ꯫ ꯕꯠ ꯁꯝꯋꯦꯔ ꯄꯥꯔꯇꯤꯁꯤꯄꯦꯠ ꯇꯧꯔꯤꯕ ꯑꯗꯨꯅ ꯄꯥꯔꯇꯤꯀꯨꯂꯔ ꯄꯣꯂꯤꯇꯤꯀꯦꯜ ꯄꯥꯔꯇꯤ ꯑꯃꯒꯤ ꯃꯥꯌꯣꯛꯇ ꯁꯨꯝ ꯉꯥꯡꯉꯛꯄ ꯇꯥꯔꯒꯗꯤ, ꯑꯇꯣꯞꯄ ꯄꯣꯂꯤꯇꯤꯀꯦꯜ ꯄꯥꯔꯇꯤ ꯑꯃꯒꯤ ꯐꯦꯚꯔꯗ ꯁꯨꯝ ꯑꯩꯈꯣꯏꯒꯤ ꯃꯔꯣꯟ ꯂꯣꯜꯍꯜꯂꯛꯅꯉꯥꯏꯒꯤ ꯀꯩꯅꯣꯝꯃ ꯆꯠꯂꯕ꯭ꯔꯥ? ꯃꯗꯨꯃꯛꯁꯤ ꯑꯩꯈꯣꯏꯅ ꯑꯣꯏꯍꯟꯅꯤꯡꯗꯦ꯫ ꯃꯔꯝꯗꯤ ꯋꯥꯏꯀꯨꯞ ꯄꯨꯕꯤꯅ ꯃꯍꯥꯔꯥꯅꯤ ꯗꯣꯂꯥꯏꯇꯣꯡꯕꯤꯒꯤ ꯋꯥꯕꯤꯕꯗꯧꯅ ꯀꯣꯡꯒ꯭ꯔꯦꯁꯁꯦ ꯌꯥꯝꯅ ꯃꯇꯦꯡ ꯇꯧꯈꯤꯕ ꯂꯦꯐ ꯄꯥꯔꯇꯤꯁꯤꯡꯒꯤꯁꯨ ꯁꯤꯠ ꯈꯔ ꯄꯤꯕꯤꯒꯗꯕꯅꯤ ꯀꯥꯏꯅ ꯍꯥꯏꯕꯁꯤ, ꯂꯦꯐ ꯄꯥꯔꯇꯤ ꯃꯁꯥꯃꯛ ꯀꯝꯃꯨꯅꯤꯁꯀꯤ ꯐꯝꯃꯤꯟꯅꯔꯤ, ꯀꯝꯃꯨꯅꯤꯁꯀ ꯀꯣꯡꯒ꯭ꯔꯦꯁꯀ ꯂꯩꯅꯕ ꯃꯔꯤ ꯀꯝꯃꯨꯅꯤꯁꯅ ꯍꯥꯏꯒꯗꯧꯅꯤ, ꯊꯥꯔꯠ ꯄꯥꯔꯇꯤꯅ ꯍꯥꯏꯐꯝꯗꯤ ꯊꯣꯛꯇꯕ꯭ꯔꯥꯅ ꯈꯜꯂꯦꯕ꯫ ꯑꯗꯣ ꯃꯁꯥ ꯍꯥꯏꯖꯕ ꯉꯝꯗꯦꯅ ꯈꯨꯅꯦꯛ ꯇꯧꯔꯒ ꯍꯥꯏꯍꯜꯂꯛꯑꯕ꯭ꯔꯥ? ꯑꯗꯣ ꯏꯌꯥꯝꯕ ꯇꯣꯝꯆꯥꯁꯤ ꯋꯥꯔꯧꯒꯅꯨ, ꯃꯃꯥꯡꯗꯁꯨ BJPꯒꯤ ꯑꯦꯐꯤꯂꯤꯌꯦꯁꯟ ꯂꯩꯅ ꯃꯁꯥꯃꯛꯅ ꯉꯁꯤꯒꯤ TV ꯁ꯭ꯇꯨꯗꯤꯑꯣꯁꯤꯃꯛꯇꯗ ꯍꯥꯏꯈꯤꯕꯅꯤ꯫ ꯑꯗꯣ ꯉꯁꯤꯁꯨ ꯁꯨꯝ ꯀꯣꯡꯒ꯭ꯔꯦꯁ ꯊꯨꯒꯥꯏꯅꯉꯥꯏ ꯍꯨ ꯀꯥꯝꯁꯟꯕꯒꯤ ꯃꯑꯣꯡꯗ ꯀꯣꯡꯒ꯭ꯔꯦꯁꯀꯤ ꯄ꯭ꯔꯁꯤꯗꯦꯟ ꯁꯤꯜꯂꯛꯄ, MPꯗꯨ ꯆꯤꯐ ꯃꯤꯅꯤꯁꯇꯔꯒꯤ ꯑꯗꯨ, ꯃꯗꯨꯗꯤ ꯃꯁꯤꯒꯤ ꯔꯦꯁꯄꯣꯟꯁꯤꯕꯤꯂꯤꯇꯤꯁꯦ, ꯃꯁꯤ ꯃꯆꯨ ꯅꯥꯏꯗꯕ, ꯃꯁꯤ ꯁꯤꯇꯤꯡ ꯑꯣꯟ ꯗ ꯐꯦꯟꯁ ꯍꯥꯏꯕꯗꯨꯗꯒꯤ ꯍꯦꯟꯅ ꯁꯥꯊꯤꯈ꯭ꯔꯦꯕ꯫ ꯏꯝꯄꯥꯔꯁꯣꯅꯦꯁꯟꯁꯤꯅ ꯃꯥꯜꯍꯟꯕꯁꯦ, ꯑꯃꯅ ꯇꯧꯕꯅ ꯑꯃ ꯇꯧꯕ, ꯉꯥꯡꯕꯅ ꯑꯃ ꯉꯥꯡꯕ, ꯁꯨꯃꯥꯏꯅ ꯇꯧꯕꯒꯤ ꯇꯧꯕꯁꯦ꯫ ꯑꯗꯨꯅ ꯑꯩꯈꯣꯏ ꯀꯣꯡꯒ꯭ꯔꯦꯁꯀꯤꯗꯃꯛꯇ ꯅꯠꯇ꯭ꯔꯒꯅ ꯀꯝꯃꯨꯅꯤꯁꯀꯤꯗꯃꯛꯇ ꯅꯠꯇ꯭ꯔꯒ ꯑꯦꯅꯤ ꯗꯣꯜꯒꯤꯗꯃꯛꯇ ꯃꯥꯒꯤ ꯃꯥꯒꯤ ꯔꯦꯁꯄꯣꯟꯁꯤꯕꯜ ꯂꯤꯗꯔꯁꯤꯡ ꯂꯩꯕꯅ ꯃꯗꯨ ꯑꯗꯨꯝ ꯉꯥꯡꯖꯁꯨꯅꯣꯕ꯫ ꯑꯦꯅꯤꯋꯦ, BJPꯒꯤ ꯋꯥꯉꯥꯡꯂꯣꯏ ꯑꯣꯏꯅ TVꯗ ꯃꯤꯡ ꯊꯣꯛꯇ꯭ꯔꯒꯁꯨ BJP ꯐꯦꯚꯔꯗ ꯉꯥꯡꯉꯛꯏꯗꯣ ꯀꯩꯁꯨ ꯀꯥꯏꯗꯦ꯫ BJPꯒꯤ ꯁ꯭ꯄꯣꯛ ꯄꯥꯔꯁꯟ ꯃꯔꯥꯡ ꯀꯥꯏꯗꯕꯒꯤ ꯑꯣꯏꯔꯝꯕ ꯌꯥꯏ, ꯈꯨꯗꯣꯡꯆꯥꯗꯕꯒꯤ ꯑꯣꯏꯔꯝꯕ ꯌꯥꯏ, ꯅꯠꯇ꯭ꯔꯒ ꯄ꯭ꯔꯖꯥꯒꯤ ꯏꯍꯨꯟꯁꯤꯗ ꯃꯣꯏ ꯊꯣꯛꯅꯤꯡꯉꯝꯗꯕꯁꯨ ꯌꯥꯏ꯫ ꯀꯩꯁꯨ ꯀꯥꯏꯗꯦ꯫ ꯍꯧꯖꯤꯛꯇꯤ ꯑꯃꯅꯤ ꯊꯣꯛꯄꯗꯤ ꯍꯧꯗꯤ ꯍꯧꯔꯛꯑꯕꯅꯤ꯫ ꯉꯁꯤꯁꯨ ꯏꯝꯄꯦꯛ TVꯗꯁꯨ BJPꯒꯤ ꯁ꯭ꯄꯣꯛ ꯄꯥꯔꯁꯟ ꯑꯩ ꯐꯝꯃꯤꯟꯅꯩ꯫ ꯀꯩꯁꯨ ꯀꯥꯏꯗꯦ, BJPꯅꯤ ꯍꯥꯏꯔꯒ ꯑꯗꯨꯝ ꯊꯣꯛꯄꯤꯌꯨ, ꯑꯩ ꯀꯣꯡꯒ꯭ꯔꯦꯁꯅꯤ ꯍꯥꯏꯔꯒ ꯊꯣꯛꯏꯁꯤꯅꯦ꯫ ꯍꯧꯖꯤꯛ ꯂꯩꯔꯤꯕ ꯇ꯭ꯔꯦꯟꯁꯤꯗ ꯀꯣꯡꯒ꯭ꯔꯦꯁꯀꯤ ꯑꯣꯏꯅ ꯁ꯭ꯇꯦꯟꯗꯨ ꯀꯃꯥꯏꯅ, ꯀꯣꯡꯒ꯭ꯔꯦꯁꯀꯤ ꯑꯐꯕ ꯃꯤꯍꯨꯠ ꯍꯥꯏꯕꯁꯦ, ꯌꯦꯁ, ꯀꯣꯡꯒ꯭ꯔꯦꯁꯇꯁꯨ ꯍꯥꯟꯅ ꯇꯤꯟ ꯆꯪꯕ ꯌꯥꯎꯔꯝꯕꯅ ꯆꯣꯡꯊꯣꯛꯈ꯭ꯔꯒ ꯁꯦꯔꯥꯟ ꯇꯨꯔꯥꯟ ꯇꯧꯈ꯭ꯔꯤꯁꯤꯅꯤꯗꯅ꯫ ꯀꯣꯡꯒ꯭ꯔꯦꯁꯇꯁꯨ ꯁꯣꯁꯥꯏꯇꯤꯅ ꯌꯥꯎꯕ ꯇꯥꯕꯅꯦ꯫ ꯑꯗꯣ ꯁꯣꯁꯥꯏꯇꯤꯗ ꯃꯁꯤꯒꯨꯝꯕ ꯃꯔꯥꯡ ꯃꯔꯥꯡ ꯗꯕꯜ ꯁ꯭ꯇꯦꯟꯗꯔ ꯁꯥꯟꯅꯕ ꯃꯤꯁꯦ ꯃꯤ ꯂꯥꯛ ꯌꯥꯝ ꯂꯩꯌꯦꯕ꯫ ꯄꯥꯔꯇꯤꯗꯤ ꯗꯥꯏꯔꯦꯛ ꯄꯟꯗꯕꯤ, ꯑꯗꯨꯒ ꯋꯥ ꯍꯥꯏꯕꯗꯅ ꯑꯁꯣꯝꯒꯤ ꯑꯗꯨꯅ ꯑꯗꯥ ꯇꯧꯕ, ꯑꯗꯨꯅ ꯑꯗꯥ ꯇꯧꯕ꯫ ꯀꯣꯡꯒ꯭ꯔꯦꯁꯅ ꯁꯦꯀꯨꯂꯔꯗ ꯊꯥꯖꯕꯅꯤ, ꯁꯦꯀꯨꯂꯔꯤꯖꯝ ꯄꯥꯝꯃꯤ ꯍꯥꯏꯔꯒ ꯑꯦꯅꯤ ꯃꯤ ꯈꯨꯗꯤꯡꯃꯛ ꯂꯩꯃꯤꯟꯅꯁꯤ ꯍꯥꯏꯕꯁꯤ ꯀꯣꯡꯒ꯭ꯔꯦꯁꯀꯤ ꯑꯥꯏꯗꯤꯌꯣꯂꯣꯖꯤꯁꯦ ꯃꯁꯤꯗ ꯁꯤꯡꯅꯔꯒ ꯑꯩꯈꯣꯏꯗꯤ ꯅꯪꯅ ꯑꯗꯨꯅꯤ, ꯃꯥꯅ ꯑꯗꯨꯅꯤꯅ ꯇꯣꯈꯥꯏ ꯇꯥꯅꯉꯥꯏ ꯍꯣꯠꯅꯕ ꯄꯣꯂꯤꯇꯤꯀꯦꯜ ꯄꯥꯔꯇꯤꯗꯣ, ꯃꯗꯨꯃꯛꯅ ꯉꯁꯤ ꯃꯅꯤꯄꯨꯔꯗ ꯃꯆꯦꯠ ꯃꯆꯦꯠ ꯇꯥꯏꯕꯒꯤ, ꯀꯥꯏꯕꯒꯤ ꯌꯨꯝꯐꯝꯁꯦ ꯇꯧꯔꯤꯕꯅꯦ, ꯁꯤ ꯈꯪꯒꯗꯕꯅꯦꯕ꯫ ꯀꯅꯥꯒꯨꯝꯕ ꯃꯅꯤꯄꯨꯔ ꯃꯆꯥ ꯑꯃ ꯑꯣꯏꯗꯕ ꯅꯠꯇ꯭ꯔꯒꯅ ꯃꯄꯥꯟ ꯂꯝꯗꯒꯤ ꯂꯥꯛꯄ, ꯁꯤ ꯈꯟꯗꯣꯛꯄ ꯈꯟꯖꯤꯟꯕꯁꯤ ꯁ꯭ꯇꯦꯠꯀꯤ ꯑꯣꯊꯣꯔꯤꯇꯤꯅꯦꯕ꯫ ꯏꯟꯗꯤꯕꯤꯖꯨꯋꯦꯜ ꯀꯦꯄꯥꯁꯤꯇꯤꯗ ꯂꯣꯁꯤ ꯏꯁꯥꯅ ꯄꯥꯏꯔꯒꯗꯤ ꯌꯥꯕ ꯅꯠꯇꯦꯕ꯫ ꯀꯣꯡꯒ꯭ꯔꯦꯁꯅ ꯀꯩꯗꯧꯉꯩꯗ ꯑꯥꯏꯟ ꯌꯥꯗꯕ ꯃꯤ ꯊꯝꯁꯦꯅ ꯀꯣꯡꯒ꯭ꯔꯦꯁꯅ ꯍꯥꯏꯈꯤꯕ ꯌꯥꯎꯕ꯭ꯔꯕ? ꯑꯗꯨꯗꯤ ꯃꯈꯣꯏ ꯃꯈꯣꯏꯅ BJPꯒꯤ ꯃꯈꯣꯏ ꯒꯚꯔꯟꯃꯦꯟꯠꯅ ꯁꯣꯏꯖꯕ, ꯄꯣꯂꯤꯁꯤ ꯁꯣꯏꯖꯕ, ꯂꯣ ꯃꯈꯨꯠꯇ ꯁꯤꯖꯤꯟꯅꯔꯨꯕ ꯁꯣꯏꯖꯕ, ꯑꯗꯨꯒ ꯇꯥꯏꯁꯟꯅꯐꯝꯅ ꯀꯣꯡꯒ꯭ꯔꯦꯁꯇ ꯁꯨꯝ ꯇꯥꯏꯁꯟꯅꯅꯉꯥꯏꯗꯃꯛꯇ BJPꯅ ꯍꯥꯏꯕ ꯉꯝꯗꯕꯗꯨ BJPꯒꯤ ꯊꯥꯔꯠ ꯄꯥꯔꯇꯤ ꯑꯃꯅ ꯁꯨꯝ BJPꯒꯤ ꯐꯦꯚꯔꯗ ꯍꯥꯏꯔꯛꯄ ꯇꯥꯔꯒꯗꯤ ꯃꯗꯨꯁꯨ ꯐꯖꯗꯦ, ꯃꯗꯨꯁꯨ ꯑꯆꯧꯕ ꯍꯨ ꯑꯃ ꯀꯥꯝꯁꯟꯕꯗꯧ ꯊꯣꯛꯀꯅꯦꯕ꯫ ꯑꯗꯨ ꯀꯥꯝꯁꯟꯕꯒꯤ ꯃꯍꯨꯠꯇ ꯄꯣꯂꯤꯁꯤ ꯄꯨꯊꯣꯛꯁꯦꯕ꯫ ꯀꯪꯒ꯭ꯔꯦꯁꯇ ꯁꯤ ꯇꯧꯍꯟꯅꯤꯡꯕꯗꯣ ꯁꯨꯃꯥꯏꯅ ꯍꯥꯏꯕꯤꯌꯣꯕ꯫ ꯑꯩ BJPꯒꯤ ꯁ꯭ꯄꯣꯛꯁꯄꯥꯔꯁꯟ ꯅꯠꯇ꯭ꯔꯁꯨ BJPꯒꯤ ꯏꯟꯇꯔꯦꯁꯇꯅꯤ ꯍꯥꯏꯒꯦꯔꯥ, ꯅꯠꯇ꯭ꯔꯒꯅ ꯏꯟꯗꯤꯕꯤꯖꯨꯋꯦꯜ ꯏꯟꯇꯔꯦꯁꯇꯅꯤ ꯍꯥꯏꯒꯦꯔꯥ, ꯀꯪꯒ꯭ꯔꯦꯁꯇ ꯁꯤ ꯇꯧꯍꯟꯅꯤꯡꯉꯤ ꯍꯥꯏ, ꯋꯦꯜ ꯑꯦꯟ ꯒꯨꯗ, ꯌꯥꯝ ꯐꯩ, ꯀꯩꯁꯨ ꯀꯥꯏꯗꯦ꯫ ꯕꯠ ꯑꯗꯨꯕꯨ ꯑꯩꯈꯣꯏꯒꯤ ꯃꯅꯤꯄꯨꯔꯁꯦ ꯑꯩꯈꯣꯏꯒꯤ ꯆꯤꯟꯗ ꯉꯥꯡꯊꯣꯛꯄꯅ ꯑꯃ, ꯊꯃꯣꯏꯗꯅ ꯑꯃ, ꯇꯧꯊꯣꯔꯛꯄꯗ ꯑꯃ, ꯔꯣꯜ ꯑꯍꯨꯝ ꯂꯧꯕ ꯃꯤ ꯌꯥꯝ ꯂꯩ꯫ ꯃꯤ ꯂꯥꯛ ꯀꯌꯥ ꯂꯩ꯫ ꯑꯩꯈꯣꯏꯁꯦ ꯇꯧꯁꯟꯅꯕ ꯍꯩꯕ ꯃꯤ, ꯗ꯭ꯔꯃꯥ ꯌꯥꯝ ꯍꯩꯕ ꯂꯝꯗꯝ ꯑꯃꯒꯤ ꯄ꯭ꯔꯖꯥꯁꯤꯡꯅꯦꯕ ꯑꯩꯈꯣꯏꯁꯦ꯫ ꯑꯗꯨꯅꯕꯨ ꯃꯅꯤꯄꯨꯔꯒꯤ ꯗ꯭ꯔꯃꯥ ꯄ꯭ꯔꯤꯊꯤꯕꯤꯒꯤ ꯑꯇꯩ ꯖꯒꯥꯗ ꯐꯥꯎꯔꯤꯕꯅꯤꯗꯅ꯫ ꯃꯗꯨꯅ ꯄ꯭ꯔꯣꯐꯦꯁꯟ ꯑꯣꯏꯅ ꯑꯥꯔꯠ ꯑꯦꯟ ꯀꯜꯆꯔꯗ ꯋꯥꯡꯈꯠꯄꯅꯦꯕ꯫ ꯑꯥꯔꯠ ꯑꯦꯟ ꯀꯜꯆꯔꯒꯤ ꯄ꯭ꯔꯣꯐꯦꯁꯟꯗ ꯑꯥꯔꯇꯤꯁ ꯑꯣꯏꯅ ꯌꯥꯎꯕꯗꯤ ꯉꯝꯗꯕ, ꯑꯗꯨꯒ ꯄ꯭ꯔꯖꯥ ꯃꯔꯛꯇ ꯗ꯭ꯔꯃꯥ ꯇꯧꯔꯒ, ꯄꯣꯂꯤꯇꯤꯁꯤꯌꯥꯟꯁꯤꯡ ꯃꯔꯛꯇ ꯗ꯭ꯔꯃꯥ ꯇꯧꯔꯒ, ꯃꯥꯒꯤ ꯃꯥꯒꯤ ꯁꯦꯜꯐ ꯏꯟꯇꯔꯦꯁꯇ, ꯄꯥꯔꯁꯣꯅꯦꯜ ꯕꯦꯅꯤꯐꯤꯠ ꯈꯟꯅꯉꯥꯏ ꯍꯣꯠꯅꯕꯗ, ꯑꯆꯧ ꯑꯁꯥꯡ ꯄꯋꯥꯔ ꯄꯥꯏꯕꯁꯤꯡꯗ, ꯄꯋꯥꯔ ꯄꯥꯏꯕꯁꯤꯡꯒꯤ ꯐꯦꯚꯔꯗ ꯉꯥꯡꯕ, ꯏꯚꯟ ꯏꯟꯗꯤꯕꯤꯖꯨꯋꯦꯜ ꯑꯣꯏꯒꯦꯔꯥ, ꯁꯤꯚꯤꯜ ꯅꯠꯇ꯭ꯔꯒ ꯑꯦꯅꯤ ꯑꯣꯔꯒꯅꯥꯏꯖꯦꯁꯟꯒꯤ ꯃꯤ ꯑꯣꯏꯒꯦꯔꯥ, ꯇꯧꯕ ꯃꯤ ꯃꯁꯤꯡꯁꯤ ꯌꯥꯝ ꯌꯥꯝꯃꯦꯕ꯫ ꯑꯇꯣꯡꯕꯗꯤ ꯑꯗꯨꯝ ꯆꯣꯡꯁꯤꯟꯕ, ꯑꯇꯣꯡꯕꯗꯤ ꯑꯗꯨꯝ ꯆꯣꯡꯁꯤꯟꯕ, ꯃꯗꯨ ꯑꯣꯄꯣꯔꯆꯨꯅꯤꯁ ꯊꯤꯕ ꯀꯥꯡꯕꯨ ꯀꯧꯋꯦꯕ꯫ ꯑꯩ XYZ ꯃꯤ ꯑꯃ, XYZ particular ꯍꯥꯏꯖꯕꯗꯤ ꯅꯠꯇꯦ꯫ ꯁꯔꯀꯥꯔ ꯄꯥꯏꯕ, ꯄꯋꯥꯔ ꯄꯥꯏꯕ ꯃꯤꯁꯤꯡꯒꯤꯗ ꯇꯣꯡꯁꯤꯜꯂꯒ ꯀꯔꯤꯝꯇ ꯑꯣꯏꯗꯕ ꯃꯤ ꯀꯌꯥꯒꯤ ꯃꯊꯣꯜ ꯕꯤꯜꯗꯤꯡ ꯃꯉꯥ ꯇꯔꯨꯛ, ꯃꯉꯥ ꯇꯔꯨꯛ ꯁꯥꯔꯒ ꯂꯩꯕ ꯃꯤ ꯃꯌꯥꯝ ꯌꯥꯎꯔꯤꯑꯕ꯫ ꯏꯁꯀꯣꯔꯠꯀ ꯄꯨꯗꯅ ꯆꯠꯄ ꯌꯥꯎꯔꯤꯑꯕ꯫ ꯀꯔꯤꯅꯣꯕ ꯇꯧꯔꯤꯁꯦ? ꯁꯣꯝꯗꯅ ꯃꯅꯤꯄꯨꯔ ꯃꯤ ꯂꯥꯈ ꯀꯌꯥꯅ ꯑꯋꯥꯕ ꯇꯥꯔꯤꯑꯕ꯫ ꯁꯤꯒꯤꯁꯤꯗꯗꯤ ꯑꯩꯈꯣꯏ ꯀꯣꯡꯒ꯭ꯔꯦꯁꯇ ꯕ꯭ꯂꯦꯝ ꯇꯧꯕꯒꯤ ꯊꯕꯛꯇꯨ ꯇꯧꯕꯤꯔꯅꯣꯕ꯫ ꯑꯗꯨꯒꯤ ꯃꯍꯨꯠꯇꯗꯤ ꯀꯣꯡꯒ꯭ꯔꯦꯁꯅ ꯇꯧꯍꯟꯅꯤꯡꯉꯕ ꯊꯕꯛꯁꯤꯡꯗꯣ ꯑꯗꯨꯗ ꯁꯥꯖꯣꯛꯄꯤꯌꯨ꯫ ꯌꯦꯁ, ꯀꯣꯡꯒ꯭ꯔꯦꯁ ꯃꯅꯨꯡꯗ ꯑꯁꯣꯏꯕ ꯂꯩꯕꯗꯣ, ꯑꯗꯨꯗꯤ ꯁꯣꯏꯔꯦ, ꯀꯣꯡꯒ꯭ꯔꯦꯁꯅꯦ, ꯗꯥꯏꯔꯦꯛ ꯑꯗꯨꯝ ꯍꯥꯏꯕꯤꯌꯨ꯫ XYZ, even ꯃꯃꯤꯡ ꯄꯜꯂꯒ ꯍꯥꯏꯕꯤꯔꯁꯨ ꯍꯥꯏꯕꯤꯌꯨ, ꯀꯩꯁꯨ ꯀꯥꯏꯗꯦ꯫ ꯑꯗꯨꯗꯤ ꯅꯠꯇ꯭ꯔꯅ ꯑꯇꯣꯞꯄ ꯍꯧꯖꯤꯛ ꯃꯅꯤꯄꯨꯔ ꯊꯨꯒꯥꯏꯕ, ꯃꯅꯤꯄꯨꯔ ꯀꯥꯏꯍꯟꯅꯉꯥꯏ ꯍꯣꯠꯅꯕ, ꯃꯅꯤꯄꯨꯔ ꯃꯆꯦꯠ ꯇꯥꯏꯕ ꯃꯤꯁꯤꯡꯒꯤ ꯐꯦꯚꯔ ꯑꯣꯏꯕ ꯃꯑꯣꯡꯗ ꯃꯥꯅ ꯉꯥꯡꯉꯛꯑꯦꯕ꯫ ꯑꯗꯨꯃꯛꯇꯤ ꯂꯥꯏꯕꯛ ꯊꯤꯕꯅꯦꯕ꯫ ꯑꯩꯈꯣꯏ ꯁ꯭ꯀ꯭ꯔꯤꯅꯤꯡ ꯆꯨꯝꯅ ꯇꯧꯕ ꯑꯃ ꯆꯪꯉꯤ꯫ ꯑꯗꯨꯒ ꯀꯣꯡꯒ꯭ꯔꯦꯁꯀꯤꯗꯗꯤ ꯑꯩꯈꯣꯏ ꯀꯣꯡꯒ꯭ꯔꯦꯁꯀꯤꯗ ꯂꯩꯔꯤꯕ MLA ꯃꯉꯥꯁꯤ, ꯑꯣꯅꯔꯦꯕꯜ MLA ꯃꯉꯥꯁꯤ ꯄꯟꯗꯣꯞ ꯃꯆꯤꯟ ꯃꯅꯥꯎ ꯃꯉꯥꯅꯤ ꯂꯩꯕꯁꯤ, ꯌꯥꯝ ꯅꯨꯡꯁꯤꯅꯅ ꯂꯩꯃꯤꯟꯅꯔꯤ꯫ ꯀꯣꯡꯒ꯭ꯔꯦꯁꯀꯤ MPꯁꯨ OMPꯒꯤ ꯃꯊꯧ ꯇꯧꯔꯤ꯫ ꯍꯟꯗꯛ ꯏꯟꯗꯤꯌꯥ ꯄꯨꯝꯕꯗ ꯁꯦꯒꯥꯏ ꯁꯦꯠꯅ ꯃꯅꯤꯄꯨꯔ ꯃꯁꯛ ꯇꯥꯛꯇꯅ ꯇꯧꯈ꯭ꯔꯤꯕꯗꯣ ꯀꯣꯡꯒ꯭ꯔꯦꯁꯀꯤ MPꯅꯅꯤ꯫ ꯑꯗꯨꯕꯨ ꯑꯩꯈꯣꯏ ꯀ꯭ꯔꯦꯗꯤꯠ ꯂꯧꯕ ꯅꯠꯇꯦ, ꯃꯅꯤꯄꯨꯔ ꯄ꯭ꯔꯖꯥꯒꯤ ꯃꯤꯍꯨꯠ ꯁꯤꯜꯂꯒ ꯆꯠꯂꯤꯕꯅꯤ, ꯃꯅꯤꯄꯨꯔ ꯄ꯭ꯔꯖꯥꯒꯤ꯫ ꯃꯗꯨꯗ ꯑꯩꯈꯣꯏ ꯇꯧꯐꯝ ꯊꯣꯛꯄ ꯏꯊꯧꯗꯥꯡꯗꯨ ꯇꯧꯕꯅꯤ꯫ ꯑꯗ BJP ꯑꯃꯗꯤ BJPꯒꯤ ꯋꯥꯉꯥꯡꯂꯣꯏꯁꯤꯡꯅ ꯅꯤꯡꯗꯣꯟ ꯄꯣꯟꯕꯤꯒꯅꯨ꯫ ꯂꯥꯛꯀꯗꯧꯔꯤꯕ ꯏꯂꯦꯛꯁꯟꯒꯤ ꯃꯇꯥꯡꯗ ꯍꯧꯖꯤꯛ ꯍꯥꯏꯅꯕꯒꯤ ꯗꯔꯀꯥꯔ ꯂꯩꯇꯦ꯫ ꯋꯥꯠꯂꯤꯕ ꯍꯧꯖꯤꯛ ꯂꯩꯔꯤꯕ ꯑꯅꯧꯕ CM ꯉꯔꯥꯡ ꯉꯟꯇ ꯉꯥꯏꯔꯤ ꯈꯜꯂꯤꯕ, ꯍꯞꯇꯥ 2 ꯐꯥꯗ꯭ꯔꯤ, ꯃꯁꯤꯅ ꯇꯧꯔꯛꯏꯕ ꯑꯐꯕ ꯊꯕꯛ ꯃꯌꯥꯝꯁꯦ ꯈꯨꯃꯥꯡ ꯆꯥꯎꯁꯤꯟꯅꯉꯥꯏ ꯍꯣꯠꯅꯕꯗ ꯑꯩꯈꯣꯏ ꯑꯉꯝꯕ ꯁꯥꯖꯣꯛꯄꯤꯒꯅꯤ꯫ ꯑꯩꯈꯣꯏ ꯄꯥꯜꯂꯤꯕ ꯁ꯭ꯇꯦꯠ ꯒꯚꯔꯟꯃꯦꯟꯠꯁꯤꯗ ꯑꯩꯈꯣꯏ ꯀ꯭ꯔꯤꯇꯤꯁꯥꯏꯖ ꯇꯧꯔꯣꯏ꯫ ꯃꯔꯝꯗꯤ ꯃꯁꯤꯗ ꯇꯧꯅꯤꯡꯉꯥꯏ ꯃꯇꯝꯁꯨ ꯂꯩꯇ꯭ꯔꯤ꯫ ꯑꯁꯣꯏꯕ ꯂꯩꯔꯀꯥꯟꯗ ꯀ꯭ꯔꯤꯇꯤꯁꯥꯏꯖ ꯇꯧꯒꯗꯕꯅꯤ꯫ ꯉꯔꯥꯡꯇ ꯉꯥꯏꯔꯤ, ꯌꯦꯔꯨꯝꯗꯒꯤ ꯌꯦꯅꯥꯎ ꯑꯣꯟꯕ ꯍꯧꯕꯗ ꯉꯥꯏꯔꯤ꯫ ꯑꯗꯨ ꯇꯧꯕꯇꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ, ꯍꯣꯝ ꯃꯤꯅꯤꯁꯇꯔ ꯑꯃꯤꯠ ꯁꯥꯍꯒꯤ ꯃꯅꯤꯄꯨꯔꯕꯨ ꯃꯤꯔꯥꯏꯕꯒꯤ ꯂꯤꯆꯠꯁꯦ, ꯃꯁꯤꯗꯤ ꯑꯩꯈꯣꯏ ꯄꯨꯝꯅꯃꯛꯅ ꯈꯤꯇꯪ ꯃꯁꯤꯗꯤ ꯇꯧꯍꯟꯖꯅꯤꯡꯗꯦꯕ꯫ ꯗꯣꯟꯒꯤ ꯋꯥ ꯅꯠꯇꯦꯀꯣ꯫ ꯃꯣꯗꯤ ꯍꯥꯏꯕꯁꯦ ꯏꯟꯗꯤꯌꯥꯒꯤ ꯄ꯭ꯔꯥꯏꯝ ꯃꯤꯅꯤꯁꯇꯔꯅꯦꯕ꯫ ꯀꯣꯡꯒ꯭ꯔꯦꯁꯀꯤ ꯅꯠꯇꯦ, BJPꯒꯤ ꯅꯠꯇꯦ, ꯀꯝꯃꯨꯅꯤꯁꯠꯀꯤ ꯅꯠꯇꯦ, ꯏꯟꯗꯤꯌꯥ ꯄꯨꯝꯕꯒꯤ ꯈꯟꯒꯗꯧꯅꯦ꯫ ꯑꯗꯣ ꯃꯥꯅ ꯃꯅꯤꯄꯨꯔꯒꯤꯗꯃꯛꯇ ꯉꯔꯥꯡ ꯑꯁꯥꯝꯗ ꯂꯥꯛꯑꯝꯃꯦ꯫ ꯑꯁꯥꯝꯗ ꯀꯌꯥꯔꯛ ꯁꯨꯔꯦ ꯄ꯭ꯔꯥꯏꯝ ꯃꯤꯅꯤꯁꯇꯔ ꯃꯣꯗꯤꯅ ꯂꯥꯛꯏꯁꯦ? ꯍꯣꯝ ꯃꯤꯅꯤꯁꯇꯔ ꯑꯃꯤꯠ ꯁꯥꯍꯅ ꯀꯌꯥꯔꯛ ꯁꯨꯔꯦ ꯂꯥꯛꯏꯁꯦ? ꯑꯗꯣ ꯃꯅꯤꯄꯨꯔꯗ ꯃꯥ ꯆꯪꯉꯛꯄ ꯉꯝꯗꯦꯕ꯫ ꯀꯩꯒꯤꯅꯣ? ꯃꯅꯤꯄꯨꯔꯗ ꯃꯥꯅ ꯀꯔꯤ ꯑꯔꯥꯟꯕ ꯇꯧꯔꯨꯕꯩꯅꯣ? ꯅꯠꯇ꯭ꯔꯒꯅ ꯃꯅꯤꯄꯨꯔꯕꯨ ꯅꯨꯡꯁꯤꯗꯕꯩꯔꯥ? ꯅꯠꯇ꯭ꯔꯒꯅ ꯃꯅꯤꯄꯨꯔꯒꯤ ꯏꯔꯥꯡꯁꯤꯗ ꯃꯥꯅ ꯀꯔꯝꯕ ꯔꯣꯜ ꯂꯧꯕꯩꯅꯣꯕ? ꯑꯗꯨꯋꯥꯏꯗꯅꯦꯕ ꯀꯣꯡꯒ꯭ꯔꯦꯁꯅ ꯄ꯭ꯔꯥꯏꯝ ꯃꯤꯅꯤꯁꯇꯔ ꯃꯣꯗꯤꯒꯤ ꯒꯨꯋꯥꯍꯥꯇꯤꯗ ꯏꯝꯐꯥꯜ ꯐꯥꯎꯒꯤ ꯐ꯭ꯂꯥꯏꯠ ꯇꯤꯀꯦꯠ ꯀꯛꯑꯒꯦꯅ ꯉꯔꯥꯡ ꯀꯛꯏꯗꯣ꯫ ꯀꯩꯒꯤꯅꯣ ꯍꯥꯏꯕ ꯃꯇꯝꯗ, ꯑꯦꯅꯤ ꯁ꯭ꯇꯦꯠꯇ, BJPꯅ ꯄꯥꯝꯕ ꯁ꯭ꯇꯦꯠꯇ BJPꯒꯤ ꯆꯤꯐ ꯃꯤꯅꯤꯁꯇꯔ ꯁꯔꯀꯥꯔ ꯁꯦꯝꯕ ꯇꯥꯔꯗꯤ ꯆꯤꯐ ꯃꯤꯅꯤꯁꯇꯔ ꯋꯥꯁꯛ ꯂꯧꯀꯥꯟꯗ ꯄ꯭ꯔꯥꯏꯝ ꯃꯤꯅꯤꯁꯇꯔ ꯃꯣꯗꯤ ꯆꯠꯂꯦꯕ꯫ ꯑꯗꯨꯕꯨ ꯃꯅꯤꯄꯨꯔꯒꯤꯗꯤ ꯆꯤꯐ ꯃꯤꯅꯤꯁꯇꯔꯁꯨ ꯗꯤꯜꯂꯤꯗ ꯑꯗꯨꯝ ꯈꯟꯗꯣꯛꯄ, ꯗꯤꯄꯨꯇꯤ ꯆꯤꯐ ꯃꯤꯅꯤꯁꯇꯔ ꯑꯅꯤꯁꯨ ꯗꯤꯜꯂꯤꯗ ꯈꯟꯕ, ꯍꯣꯝ ꯃꯤꯅꯤꯁꯇꯔꯁꯨ ꯗꯤꯜꯂꯤꯗ ꯈꯟꯕ, ꯃꯅꯤꯄꯨꯔꯒꯤꯗ ꯂꯥꯛꯑꯒ ꯒꯕꯔꯅꯔꯒꯤꯗ ꯋꯥꯁꯛꯄꯗ ꯑꯣꯟꯂꯥꯏꯟꯗ ꯈꯔ ꯀꯩꯗ ꯈꯔ ꯇꯧꯔꯦ꯫ ꯃꯅꯤꯄꯨꯔꯒꯤꯗ ꯆꯤꯐ ꯃꯤꯅꯤꯁꯇꯔ ꯋꯥꯁꯛꯄ ꯀꯥꯟꯗ ꯄ꯭ꯔꯥꯏꯝ ꯃꯤꯅꯤꯁꯇꯔ ꯂꯥꯛꯄ ꯉꯝꯗꯦꯕ꯫ ꯗꯦꯠ ꯃꯤꯟꯁ ꯃꯥꯅ ꯃꯅꯤꯄꯨꯔ ꯃꯤꯌꯥꯝꯁꯦ ꯈꯤꯇꯪ ꯃꯤꯔꯥꯏꯕ꯭ꯔꯥ? ꯃꯤꯔꯥꯏ꯫ ꯁꯤ ꯃꯔꯝꯗꯤ ꯔꯤꯖꯟ ꯑꯃ ꯂꯩꯔꯝꯒꯅꯤ꯫ ꯑꯗꯨꯅ ꯑꯩꯈꯣꯏꯅ ꯍꯧꯈꯤꯕꯗ ꯀꯣꯡꯒ꯭ꯔꯦꯁꯅ ꯀꯣꯡꯒ꯭ꯔꯦꯁꯅ ꯇꯥꯏꯅꯕꯒꯤ ꯊꯧꯒꯤ ꯇꯣꯛꯑꯁꯤ꯫ ꯑꯗꯣ BJPꯒꯤ ꯊꯧꯑꯣꯡꯁꯤꯗꯤ ꯁ꯭ꯋꯥꯏꯗꯅꯤ꯫ BJPꯒꯤ ꯉꯁꯤ MLAꯁꯤꯡ, MLA, BJPꯒꯤ MLA, ꯃꯤꯌꯥꯝꯒꯤꯗꯃꯛꯇ, ꯖꯥꯇꯤꯁꯤꯒꯤꯗꯃꯛꯇ, ꯂꯝꯗꯝꯁꯤꯒꯤꯗꯃꯛꯇ ꯈꯟꯕ MLA ꯃꯌꯥꯝ ꯌꯥꯎꯔꯝꯒꯅꯦꯕ꯫ ꯑꯗꯨꯕꯨ ꯃꯈꯣꯏ ꯋꯥ ꯉꯥꯡꯕ ꯉꯝꯗꯕ ꯃꯔꯝꯗꯤ ꯃꯈꯣꯏꯅ ꯍꯦꯛ ꯃꯈꯣꯏꯒꯤ BJP ꯃꯥꯌꯣꯛꯇ ꯉꯥꯡꯉꯨꯔꯒꯗꯤ ꯃꯈꯣꯏ ꯇꯥꯟꯊꯣꯔꯛꯄꯅꯤ ꯈꯪꯗꯦ, ED ꯊꯥꯖꯤꯜꯂꯛꯄꯅꯤ ꯈꯪꯗꯦ, CBI ꯊꯥꯖꯤꯜꯂꯛꯄꯅꯤ ꯈꯪꯗꯦ꯫ ꯃꯔꯝꯗꯤ ꯁꯦꯟꯇꯔꯗ ꯂꯩꯕ ꯑꯩꯈꯣꯏꯒꯤ NDA ꯒꯚꯔꯟꯃꯦꯟꯠꯁꯤꯒꯤ ꯑꯆꯧꯕ ꯈꯨꯠꯂꯥꯏ ꯑꯃ ꯍꯥꯏꯔꯗꯤ ꯃꯈꯣꯏꯗ ꯋꯦꯄꯟ ꯑꯃ ꯄꯥꯏ, AK-56 ꯇꯧꯅ ꯃꯈꯣꯏꯒꯤ ꯃꯥꯌꯣꯛꯇ ꯂꯩꯔꯛꯄꯁꯦ ꯏꯟꯐꯣꯔꯁꯃꯦꯟꯠ ꯗꯤꯔꯦꯛꯇꯣꯔꯦꯠ ꯑꯗꯨꯝ ꯊꯥꯖꯤꯜꯂꯦꯕ꯫ ꯃꯁꯤꯒꯤ ꯂꯥꯔꯕ ꯈꯨꯗꯝ ꯍꯥꯏꯁꯤ ꯈꯪꯉꯤꯗꯅ꯫ ꯏꯚꯟ ꯑꯦꯅꯤ ꯁ꯭ꯇꯦꯠꯇ, ꯃꯤꯒꯤ ꯋꯦꯁ ꯕꯦꯡꯒꯜꯗ ꯃꯃꯇꯥ ꯕꯦꯅꯔꯖꯤꯒꯤ ꯌꯥꯝꯅ ꯂꯩꯕꯥꯛ ꯃꯔꯥ ꯆꯦꯠꯅ ꯁꯔꯀꯥꯔ ꯄꯥꯏꯖꯔꯤꯕ꯭ꯔꯥ, ꯒꯣꯡ ꯒꯣꯡ ꯆꯪꯁꯜꯂꯒ ꯇꯧꯅꯤꯡꯕ ꯇꯧꯔꯤꯕ꯭ꯔꯤ꯫ ꯑꯍꯤꯡꯗ ꯅꯨꯡꯊꯤꯟꯗ ꯋꯥ ꯉꯝꯗ ꯆꯤꯐ ꯃꯤꯅꯤꯁꯇꯔ ꯑꯃꯕꯨ ꯍꯦꯛꯇ ꯁꯨꯞꯅꯝ ꯁꯥꯁꯣꯟ ꯇꯧꯒꯦ ꯍꯥꯏꯗꯨꯅꯦꯕ꯫ ꯑꯗꯨꯅ ꯏꯟꯗꯤꯌꯥꯁꯦ BJPꯒꯤ ꯃꯁꯤꯒꯨꯝꯕ ꯊꯧꯑꯣꯡꯁꯤꯅ ꯁꯨꯝ ꯆꯠꯊꯔꯛꯄ ꯇꯥꯔꯒꯗꯤ, ꯑꯗꯨꯒꯤ ꯑꯁꯥꯝꯗ ꯌꯦꯡꯉꯣ, BJPꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯉꯥꯡꯉꯤꯕ ꯁ꯭ꯇꯦꯠꯃꯦꯟꯁꯤꯡꯗꯣ, ꯑꯗꯨꯝꯕꯁꯤꯡꯗꯨꯗ ꯃꯅꯤꯄꯨꯔꯒꯤ BJPꯅꯁꯨ ꯀꯟꯗꯦꯝ ꯇꯧꯐꯝ ꯊꯣꯛꯏꯅꯦ꯫ ꯗꯣꯜ ꯃꯥꯟꯅꯔꯒꯁꯨ, ꯅꯣ, ꯅꯣ, ꯁ꯭ꯇꯦꯠ ꯑꯃꯒꯤ ꯆꯤꯐ ꯃꯤꯅꯤꯁꯇꯔ ꯅꯍꯥꯛꯅ ꯀꯝꯃꯨꯅꯦꯜ ꯑꯣꯏꯕ ꯉꯥꯡꯐꯝ ꯊꯣꯛꯇꯦ ꯍꯥꯏꯗꯦꯕ꯫ BJP ꯆꯞ ꯃꯥꯟꯅꯩ꯫ ꯃꯈꯣꯏꯗꯤ ꯁꯪꯒꯣꯝꯁꯤ ꯏꯁꯤꯡꯅꯤ ꯍꯥꯏꯔꯁꯨ ꯑꯗꯨꯝ ꯌꯦꯁ ꯍꯥꯏꯒꯅꯤ, ꯅꯠꯇ꯭ꯔꯒꯅ ꯁꯪꯒꯣꯝꯁꯤ ꯆꯨꯍꯤꯅꯤ ꯍꯥꯏꯔꯁꯨ ꯌꯦꯁ ꯑꯗꯨꯝ ꯍꯥꯏꯒꯅꯤ꯫ ꯃꯈꯣꯏꯗ ꯑꯃꯈꯛ ꯂꯩꯌꯦꯕ꯫ ꯑꯗꯨꯅ ꯃꯁꯤ ꯈꯤꯇꯪ ꯃꯁꯤꯗꯒꯤ ꯊꯥꯞꯇꯣꯛꯑꯒ ꯃꯅꯤꯄꯨꯔꯒꯤ ꯀꯣꯟꯇꯦꯛꯁꯇ ꯌꯦꯡꯉꯀꯥꯟꯗ ꯑꯩꯈꯣꯏ ꯃꯅꯤꯄꯨꯔꯒꯤ ꯀꯣꯟꯇꯦꯛꯁꯇꯗꯤ ꯃꯅꯤꯄꯨꯔ ꯂꯩꯍꯥꯎꯁꯤ BJPꯒꯤ ꯈꯤꯇꯪ ꯆꯥꯟꯅꯕ ꯋꯥꯠꯂꯤ꯫ ꯃꯇꯝꯗꯤ ꯃꯃꯥꯡꯗ 2017ꯗꯒꯤ ꯉꯁꯤ ꯐꯥꯎꯕꯗ BJP ꯂꯥꯛꯑꯦ ꯍꯥꯏꯁꯦ, BJP ꯑꯣꯏꯅ ꯊꯑꯣꯏꯅꯃꯛꯀꯤ ꯀꯥꯕ ꯑꯣꯏꯔꯝꯗꯕ ꯌꯥꯏ꯫ ꯃꯔꯝꯗꯤ ꯃꯤ ꯑꯣꯏꯅ, ꯃꯤꯗꯨꯒꯤ ꯀꯦꯟꯗ꯭ꯔꯗꯨꯒꯤ ꯃꯤꯌꯥꯝꯒꯤ ꯄꯥꯔꯁꯣꯅꯦꯂꯤꯇꯤ ꯑꯣꯏꯒꯦꯔꯥ, ꯄꯋꯥꯔ ꯑꯣꯏꯒꯦꯔꯥ, ꯅꯠꯇ꯭ꯔꯒꯅ ꯁꯤꯆꯨꯋꯦꯁꯟ, ꯑꯗꯨꯒ ꯁꯦꯟꯇꯔꯗ, ꯃꯔꯨꯑꯣꯏꯅ ꯁꯦꯟꯇꯔꯗ BJP ꯄꯥꯜꯂꯗꯤ ꯃꯗꯨꯒꯤ ꯄꯋꯥꯔ ꯈꯔ ꯀꯥꯟꯅꯕ ꯐꯪꯒꯅꯤ꯫ ꯃꯈꯜ ꯈꯔꯗ, ꯅꯠꯇ꯭ꯔꯒꯅ ꯀꯣꯡꯒ꯭ꯔꯦꯁꯅ ꯀꯨꯏꯅ ꯄꯥꯜꯂꯛꯄꯗ ꯀꯣꯡꯒ꯭ꯔꯦꯁꯀꯤꯗ ꯑꯄꯦꯟ ꯄꯦꯟꯗ ꯂꯩꯕꯗꯒꯤ ꯇꯧꯔꯤꯕ꯭ꯔꯥ, ꯐꯦꯛꯇꯔ ꯃꯌꯥꯝ ꯂꯩꯈ꯭ꯔꯦ꯫ ꯑꯗꯨꯕꯨ ꯍꯟꯗꯛꯇꯤ ꯃꯅꯤꯄꯨꯔ ꯄ꯭ꯔꯖꯥꯁꯤꯡꯁꯤ ꯃꯤꯠ ꯅꯥꯀꯣꯡ ꯌꯥꯝ ꯁꯤꯡꯉꯦ꯫ ꯃꯅꯤꯄꯨꯔꯗ ꯉꯁꯤꯗꯒꯤ ꯆꯍꯤ 3 ꯐꯥꯒꯗꯧꯔꯕ ꯁꯤꯒꯤ ꯃꯔꯛꯁꯤꯗ ꯇꯥꯔꯤꯕ ꯑꯋꯥꯕꯁꯦ ꯑꯃꯨꯛ ꯍꯟꯅ ꯃꯥꯂꯦꯝꯒꯤ ꯑꯇꯩ ꯂꯩꯕꯥꯛꯇ ꯇꯥꯍꯟꯗꯕ ꯑꯣꯏꯁꯅꯨ꯫ ꯑꯗꯨꯒ ꯃꯁꯤꯒꯤꯁꯤꯗ BJPꯅ ꯂꯧꯔꯤꯕ ꯔꯣꯜꯁꯦ, ꯁꯤꯅ ꯃꯅꯤꯄꯨꯔ ꯄ꯭ꯔꯖꯥ ꯃꯌꯥꯝꯅ ꯐꯖꯅ ꯈꯤꯔꯕꯅꯤꯅ, BJP ꯅꯥꯀꯣꯏꯅꯅ ꯏꯟꯗꯥꯏꯔꯦꯛꯂꯤ ꯁꯧꯒꯠꯂꯒ BJP ꯀꯟꯅꯉꯥꯏꯒꯤ ꯑꯃꯨꯛꯀ ꯍꯣꯠꯅꯔꯛꯄꯁꯤ ꯂꯥꯏꯕꯛ ꯊꯤꯕꯅꯤ꯫ ꯑꯥꯏꯗꯦꯟꯇꯤꯇꯤ ꯀ꯭ꯂꯤꯌꯥꯔ ꯑꯣꯏꯅ ꯆꯠꯂꯒ ꯄꯥꯔꯇꯤꯁꯤꯄꯦꯁꯟ ꯇꯧꯍꯟꯅꯤꯡꯉꯦ ꯍꯥꯏꯕꯁꯤ ꯊꯝꯖꯒꯦ꯫ Thank you. Okay, ꯌꯥꯝ ꯐꯖꯅ ꯊꯝꯕꯤꯈ꯭ꯔꯦ꯫ ꯑꯩ ꯃꯊꯪꯁꯦ ꯑꯣꯖꯥ